ꯈꯨꯂꯥꯛꯄꯤ ꯏꯕꯨꯡꯉꯣ ꯄꯥꯎꯊꯥꯃꯩ ꯅꯍꯥꯛ ꯂꯥꯛꯂꯤꯕ꯭ꯔꯥ ꯑꯩꯁꯨ ꯅꯈꯣꯏ ꯑꯗꯣꯝꯗ ꯂꯥꯛꯀꯦ ꯍꯥꯏꯗꯨꯅ ꯈꯜꯂꯝꯂꯤꯕꯅꯤ ꯃꯁꯤꯗ ꯆꯪꯂꯛꯂꯦ ꯍꯥꯏꯔꯒ ꯐꯝꯃꯨ ꯂꯥꯎꯅꯤ ꯈꯨꯂꯥꯛꯄꯤ ꯈꯨꯂꯥꯛꯄꯗꯨꯕꯨ ꯌꯧꯕꯨ ꯌꯧꯔꯝꯂꯒꯗ꯭ꯔꯅꯤ ꯆꯤꯡꯅꯨꯡꯈꯨꯜꯕꯨ ꯌꯧꯔꯝꯂꯒꯅꯤꯗ ꯃꯍꯥꯛꯀꯤ ꯆꯥꯎꯔꯕ ꯀꯩꯔꯣꯜ ꯀꯩꯆꯥꯎꯒꯤ ꯂꯪꯉꯣ ꯂꯪꯗꯥꯏꯗꯨ ꯂꯧꯔꯒ ꯆꯠꯀꯅꯤ ꯍꯥꯏꯗꯨꯅꯁꯨ ꯑꯩꯉꯣꯟꯗ ꯍꯥꯏꯔꯝꯕꯅꯤ ꯃꯗꯨꯗꯤ ꯃꯤꯀꯨꯞꯇ ꯌꯧꯔꯝꯒꯅꯤꯗ ꯑꯗꯨꯕꯨ ꯈꯨꯂꯥꯛꯄꯤ ꯅꯅꯥꯏ ꯑꯩꯅ ꯌꯨꯝꯈꯣꯡ ꯁꯪꯕꯤꯒꯤ ꯃꯇꯣꯜꯗꯒꯤ ꯌꯦꯡꯖꯕ ꯃꯇꯝꯗ ꯎꯈꯤꯕꯁꯤꯡ ꯑꯗꯨ ꯂꯣꯏꯅ ꯃꯁꯤꯒꯤ ꯋꯥꯐꯝꯒ ꯆꯪꯗꯦ ꯈꯨꯂꯥꯛꯄꯤꯁꯤꯗꯗꯤ ꯏꯕꯨꯡꯉꯣ ꯄꯥꯎꯊꯥꯃꯩ ꯃꯈꯣꯏꯁꯨ ꯍꯥꯟꯅꯗꯒꯤ ꯍꯥꯏꯔꯨꯔꯕꯗꯤ ꯐꯅꯌꯥꯝꯅ ꯋꯥꯈꯜ ꯇꯥꯔꯕꯅꯤꯗ ꯑꯩꯈꯣꯏꯅ ꯄꯨꯡꯐꯠ ꯐꯠꯇꯅ ꯈꯟꯕꯁꯨ ꯍꯧꯅꯗꯦ ꯃꯈꯣꯏꯁꯨ ꯃꯤꯑꯣꯏꯕꯅꯤ ꯑꯩꯈꯣꯏꯁꯨ ꯃꯤꯑꯣꯏꯕꯅꯤ ꯅꯨꯡꯁꯤꯅꯅ ꯄꯨꯟꯅ ꯂꯩꯃꯤꯟꯅꯁꯦ ꯍꯥꯏꯕꯗ ꯌꯥꯔꯣꯏꯗꯕ ꯃꯤꯑꯣꯏꯕꯕꯨ ꯀꯅꯥ ꯂꯩꯕꯒꯤꯅꯦ ꯑꯗꯨꯁꯨ ꯆꯨꯝꯃꯤ ꯈꯨꯂꯥꯛꯄꯤ ꯃꯈꯣꯏꯁꯤꯅꯕꯨ ꯋꯥꯈꯜ ꯇꯥꯔꯕꯗꯤ ꯅꯨꯡꯉꯥꯏ ꯃꯇꯣꯜ ꯊꯣꯛꯅ ꯑꯩꯈꯣꯏꯒꯤ ꯈꯨꯜ ꯑꯁꯤ ꯂꯩꯕ ꯌꯥꯏꯅ ꯍꯣꯏꯗ ꯑꯗꯨꯝꯅꯁꯨ ꯍꯦꯛ ꯐꯥꯗꯣꯛꯅ ꯈꯟꯇꯣꯛꯄ ꯍꯥꯏꯕꯗꯨꯅꯤ ꯑꯗꯨꯗꯤ ꯈꯨꯂꯥꯛꯄꯤ ꯑꯩ ꯑꯃꯨꯛ ꯌꯧꯖꯔꯨꯈꯤꯒꯦ ꯉꯥꯏꯈꯣꯅꯦ ꯏꯕꯨꯡꯉꯣ ꯄꯥꯎꯊꯥꯃꯩ ꯀꯔꯤꯒꯨꯝꯕ ꯑꯃꯠꯇ ꯍꯥꯏꯈꯤꯒꯦꯅꯦ ꯍꯥꯏꯕꯤꯌꯨ ꯉꯁꯤꯗꯤꯅꯦ ꯈꯨꯜꯒꯤ ꯋꯥꯡꯃꯗ ꯀ꯭ꯋꯥꯛꯁꯨ ꯂꯥꯛꯇꯅ ꯈꯣꯡꯏ ꯑꯗꯨꯒ ꯑꯩꯒꯤ ꯑꯣꯏ ꯊꯪꯕ ꯃꯤꯠꯁꯤꯁꯨ ꯐꯟ ꯐꯟ ꯄꯨꯡꯁꯣꯡꯗ ꯆꯣꯡꯕ ꯀꯔꯤꯕꯨ ꯊꯣꯛꯀꯗꯧꯔꯤꯕꯅꯣ ꯈꯪꯗꯦꯗ ꯑꯗꯣ ꯅꯈꯣꯏꯅ ꯍꯦꯛ ꯈꯨꯜ ꯑꯁꯤꯒꯤ ꯑꯀꯣꯏꯕꯗ ꯆꯠꯂꯦ ꯍꯥꯏꯔꯒ ꯈꯔꯁꯨ ꯑꯗꯨꯃꯛ ꯌꯦꯡꯁꯜꯂꯨ ꯀꯅꯥꯅ ꯈꯪꯕꯅꯤꯒꯦ ꯌꯥꯏꯔꯝꯂꯦꯟ ꯒ꯭ꯌꯥꯃꯥꯏꯕ ꯇꯣꯂꯦꯟ ꯑꯗꯨ ꯍꯦꯛ ꯌꯧꯁꯤꯜꯂꯛꯂꯝꯂꯕꯗꯤ ꯑꯩꯈꯣꯏ ꯄꯨꯟꯅ ꯑꯋꯥꯐꯝꯗ ꯇꯥꯒꯗꯧꯔꯤꯕꯅꯤꯗꯣ ꯆꯨꯝꯃꯤ ꯈꯨꯂꯥꯛꯄꯤ ꯃꯗꯨꯃꯗꯤ ꯑꯩ ꯆꯣꯊꯦ ꯍꯧꯔꯨꯔꯒ ꯍꯦꯛꯇ ꯆꯠꯆꯔꯨꯔꯒꯦ ꯆꯠꯈ꯭ꯔꯦ ꯎꯔꯨꯝ ꯀꯥꯡꯂꯨꯞꯀꯤ ꯃꯤꯑꯣꯏꯁꯤꯡ ꯑꯗꯨꯗꯤ ꯌꯥꯝꯅ ꯍꯩꯅ ꯁꯤꯡꯅꯈ꯭ꯔ ꯄꯣꯠꯅꯤ ꯃꯈꯣꯏꯅ ꯅꯤꯡꯖꯕ ꯄꯥꯟꯗꯝ ꯑꯗꯨ ꯃꯥꯏ ꯄꯥꯛꯂꯦꯅ ꯍꯣꯔꯦꯟ ꯅꯨꯃꯤꯗꯥꯡꯒꯤ ꯃꯇꯝꯕꯨ ꯉꯥꯏꯅ ꯃꯈꯣꯏ ꯍꯥꯏꯔꯤꯕ ꯃꯤꯇꯝ ꯑꯗꯨ ꯑꯔꯥꯞꯄ ꯃꯐꯝ ꯃꯈꯣꯏꯅ ꯖꯨꯒꯣꯠ ꯆꯥꯒꯗꯕ ꯃꯐꯝꯗ ꯊꯩꯗꯣꯛꯅꯕꯒꯤꯗꯃꯛꯇ ꯁꯤꯟꯅꯕ ꯄꯨꯡꯂꯣꯏ ꯂꯣꯏꯈ꯭ꯔꯦ ꯍꯧꯖꯤꯛꯇꯤ ꯃꯁꯥ ꯃꯁꯥꯒꯤ ꯃꯌꯨꯝꯗ ꯍꯟꯅ ꯃꯍꯧꯁꯥꯒꯤ ꯃꯑꯣꯡꯗ ꯃꯍꯧꯁꯥꯒꯤ ꯄꯨꯟꯁꯤ ꯃꯔꯦꯜꯗ ꯍꯟꯖꯤꯟꯅ ꯂꯣꯏꯅꯃꯛ ꯂꯩꯈ꯭ꯔꯦ ꯄꯥꯎꯊꯥꯃꯩ ꯑꯃꯗꯤ ꯆꯣꯊꯤ ꯃꯈꯣꯏ ꯑꯅꯤ ꯈꯨꯜ ꯑꯁꯤꯒꯤ ꯑꯀꯣꯏꯕꯗ ꯀꯣꯏꯅ ꯆꯠꯇꯨꯅ ꯌꯦꯡꯉꯤ ꯎꯔꯨꯝ ꯀꯥꯡꯂꯨꯞꯀꯤ ꯃꯤꯑꯣꯏꯁꯤꯡꯁꯨ ꯃꯍꯧꯁꯥꯒꯤ ꯃꯍꯧꯁꯥ ꯑꯗꯨꯃꯛ ꯄꯪꯂꯩ ꯃꯔꯩꯔꯤ ꯆꯣꯊꯤꯅ ꯇꯥꯗ ꯄꯥꯎꯊꯥꯃꯩ ꯂꯥꯡꯉꯝꯗꯧꯕ ꯃꯁꯥ ꯉꯝꯗꯦ ꯍꯥꯏꯔꯤꯕꯗꯨꯕꯨ ꯀꯌꯥꯝ ꯀꯟꯅ ꯉꯝꯗꯕꯖꯥꯠꯅꯣ ꯆꯪꯂꯒꯁꯨ ꯊꯑꯣꯏꯅꯉꯩ ꯍꯪꯕꯁꯨ ꯍꯪꯂꯨꯗ꯭ꯔꯦꯗꯅ ꯑꯩꯈꯣꯏꯅ ꯉꯁꯥꯏ ꯍꯪꯂꯨꯕꯗ ꯃꯁꯥ ꯉꯝꯗꯦꯗꯅ ꯍꯥꯏꯔꯛꯂꯤꯕꯗꯣ ꯆꯨꯝꯅꯒꯤ ꯅꯨꯡꯉꯥꯏꯇꯕ ꯑꯣꯏꯔꯝꯒꯅꯤꯗ ꯑꯗꯨꯕꯨ ꯏꯅꯥꯎ ꯆꯣꯊꯦ ꯉꯁꯤꯗꯤ ꯑꯩꯈꯣꯏꯒꯤ ꯈꯨꯜ ꯑꯁꯤ ꯃꯑꯣꯡ ꯑꯃ ꯏꯇꯧ ꯇꯧꯗ꯭ꯔꯣ ꯋꯥꯈꯜ ꯄꯨꯛꯅꯤꯡ ꯑꯁꯤ ꯇꯌꯥꯡ ꯇꯁꯣꯏꯕ ꯑꯃꯗꯤ ꯅꯌꯥꯝꯕꯗꯤ ꯐꯥꯎꯏꯅꯤ ꯈꯨꯜꯒꯤ ꯈꯥ ꯋꯥꯡꯗ ꯀ꯭ꯋꯥ ꯀꯧꯕ ꯁꯤꯛꯂꯥꯅ ꯂꯥꯛꯇꯅ ꯈꯨꯜ ꯑꯁꯣꯝꯗ ꯑꯣꯟꯁꯤꯜꯂꯒ ꯈꯣꯡꯏ ꯁꯤ ꯈꯛꯇꯁꯨ ꯅꯠꯇꯅ ꯑꯇꯣꯞꯄ ꯎꯔꯤꯕ ꯐꯤꯕꯝꯁꯤꯡ ꯑꯁꯤ ꯃꯁꯣꯏ ꯏꯇꯥ ꯇꯥꯕ ꯃꯤꯠ ꯁꯤꯟꯅꯔꯛꯀꯔꯤ ꯆꯣꯊꯤꯅ ꯍꯣꯏ ꯇꯥꯗ ꯄꯥꯎꯊꯥꯃꯩ ꯅꯪꯁꯨ ꯉꯁꯤꯗꯤ ꯇꯌꯥꯡ ꯇꯁꯣꯏ ꯈꯨꯜ ꯑꯁꯤ ꯃꯍꯧꯁꯥꯒ ꯏꯃꯥꯟ ꯃꯥꯟꯅꯗꯕ ꯋꯥꯈꯜ ꯑꯁꯤꯗ ꯄꯨꯏ ꯑꯗꯨꯕꯨ ꯑꯩꯈꯣꯏꯒꯤ ꯋꯥꯈꯜꯅꯅꯤꯗ ꯈꯨꯂꯥꯛꯄ ꯂꯩꯇꯕꯁꯤꯗ ꯇꯌꯥꯡ ꯇꯁꯣꯏꯅ ꯈꯟꯕꯒꯤꯅꯤ ꯌꯦꯡꯉꯨ ꯑꯥꯗ ꯀ꯭ꯋꯥꯛ ꯆꯕꯨꯜ ꯑꯃ ꯈꯣꯡꯅ ꯑꯩꯈꯣꯏꯒꯤ ꯈꯨꯜ ꯑꯁꯣꯝꯗ ꯄꯥꯏꯁꯤꯜꯂꯛꯂꯤꯕꯁꯤ ꯌꯦꯡꯉꯨ ꯑꯩꯈꯣꯏ ꯃꯅꯤꯡꯁꯤꯡ ꯑꯁꯣꯝꯗꯒꯤ ꯃꯁꯤ ꯂꯩꯇꯨꯝꯅ ꯊꯣꯡꯒꯦꯗ ꯑꯩ ꯍꯥꯏꯗꯅ ꯆꯣꯊꯦꯅ ꯂꯩꯇꯨꯝ ꯃꯔꯤ ꯃꯉꯥ ꯈꯨꯜꯂꯒ ꯄꯣꯞ ꯄꯣꯞ ꯍꯥꯏꯗꯨꯅ ꯍꯟꯖꯤꯜꯂꯗꯤ ꯊꯣꯛ ꯀ꯭ꯋꯥꯛꯁꯤꯡꯗꯨ ꯋꯥꯔꯪ ꯂꯥꯎꯅ ꯄꯥꯏꯔꯒ ꯆꯠꯈ꯭ꯔꯦ ꯑꯋꯥꯡ ꯃꯥꯏꯀꯩ ꯑꯁꯣꯝꯗ ꯈꯪꯕ꯭ꯔꯗꯣ ꯅꯆꯤꯟ ꯌꯥꯎ ꯈꯣꯗꯅ ꯈꯨꯜꯒꯤ ꯆꯤꯊꯦꯛ ꯃꯅꯤꯡ ꯑꯁꯤꯗ ꯃꯈꯣꯏ ꯄꯨꯂꯞ ꯆꯒ꯭ꯔꯨꯝꯅꯅ ꯂꯩꯔꯦ ꯍꯥꯏꯔꯒ ꯀꯟꯅ ꯈꯣꯡꯕ ꯁꯥꯔꯤꯅꯤ ꯑꯔꯦꯝꯕꯗ ꯀ꯭ꯋꯥꯛ ꯁꯤꯡꯒꯟꯕꯤ ꯂꯣꯏꯅ ꯇꯨꯝꯅ ꯍꯦꯛ ꯈꯨꯠꯇ ꯅꯥꯎꯔꯤ ꯑꯃ ꯄꯥꯏꯔꯒ ꯀꯥꯞꯊꯠꯇꯅꯀꯣ ꯄꯥꯎꯊꯥꯃꯩꯅ ꯍꯥꯏꯁꯨ ꯍꯥꯏꯕꯅꯤ ꯏꯅꯥꯎ ꯃꯍꯧꯁꯥꯗꯒꯤ ꯍꯧꯅ ꯀ꯭ꯋꯥꯛꯅ ꯑꯁꯨꯝꯅ ꯈꯨꯜꯒꯤ ꯑꯀꯣꯏꯕꯗ ꯈꯣꯡꯕꯁꯤ ꯈꯨꯜꯁꯤ ꯃꯅꯥ ꯃꯅꯤꯜ ꯑꯃꯗꯤ ꯅꯥꯏꯗꯤ ꯅꯥꯏꯕꯅꯤꯁꯦ ꯑꯁꯨꯝꯅ ꯃꯈꯣꯏ ꯑꯅꯤ ꯈꯨꯜ ꯑꯗꯨꯒꯤ ꯑꯀꯣꯏꯕꯗ ꯍꯟꯖꯤꯟꯅ ꯀꯣꯏꯅ ꯆꯠꯂꯕ ꯃꯇꯨꯡꯗ ꯀꯔꯤꯁꯨ ꯊꯣꯏꯗꯣꯛꯅ ꯑꯍꯣꯡꯕ ꯂꯩꯇ꯭ꯔꯕꯗ ꯃꯌꯨꯝꯗ ꯆꯪꯅꯔꯝꯃꯤ ꯃꯇꯝꯗꯤ ꯂꯦꯞꯄ ꯂꯩꯇꯅ ꯑꯗꯨꯃꯛ ꯆꯠꯈꯤꯕꯅ ꯌꯥꯁꯪꯂꯛꯄ ꯃꯇꯝ ꯑꯣꯏꯔꯛꯂꯤ ꯅꯥꯀꯜ ꯑꯃꯔꯣꯝꯗꯅ ꯆꯤꯡꯅꯨꯡꯈꯣꯜꯗꯒꯤ ꯇꯣꯝꯄꯣꯛ ꯑꯃꯗꯤ ꯑꯇꯣꯞꯄ ꯆꯤꯡꯅꯨꯡꯈꯣꯜꯒꯤ ꯅꯍꯥ ꯈꯔꯒ ꯁꯒꯥꯏ ꯁꯥꯅ ꯄꯨꯗꯨꯅ ꯂꯥꯛꯂꯤ ꯀꯥꯔꯣꯡꯒꯤ ꯁꯥꯃ ꯍꯛꯆꯥꯡꯗꯣ ꯐꯤ ꯑꯉꯧꯕꯅ ꯄꯨꯡꯌꯣꯝ ꯌꯣꯝꯁꯤꯜꯂꯒ ꯃꯊꯕꯛ ꯃꯄꯥ ꯑꯗꯨꯗꯤ ꯏ ꯊꯣꯛꯂꯤ ꯐꯤ ꯑꯉꯧꯕꯗꯨ ꯏꯅ ꯄꯨꯡꯇꯩꯅꯤ ꯇꯩꯔꯤꯕꯗꯣ ꯐꯅꯌꯥꯝ ꯁꯥꯡꯅ ꯆꯤꯡꯅꯨꯡꯈꯣꯜ ꯑꯁꯣꯝꯗꯒꯤ ꯈꯥ ꯁꯣꯝꯗ ꯄꯨꯊꯔꯛꯂꯤ ꯇꯣꯝꯄꯣꯛꯅ ꯃꯃꯥꯡ ꯊꯪꯅ
ꯁꯒꯥꯏꯗꯣ ꯄꯥꯏ ꯑꯁ ꯈ꯭ꯋꯥꯡꯒ ꯇꯦꯛꯂꯦꯗ ꯍꯥꯏ ꯑꯩꯗꯤ ꯑꯁ ꯅꯨꯡꯊꯤ ꯅꯨꯡꯉꯥꯏꯈꯤꯗ꯭ꯔꯦꯗꯀꯣ ꯉꯁꯤꯒꯤ ꯊꯧꯗꯣꯛꯁꯦ ꯍꯣꯏ ꯅꯈꯣꯏꯕꯨ ꯁ꯭ꯋꯥꯏꯗ ꯂꯪꯊꯣꯛꯂꯝꯂꯁꯤꯅꯤ ꯃꯇꯝꯁꯨ ꯌꯥꯆꯪꯂꯛꯄ ꯃꯇꯝ ꯑꯣꯏꯔꯦ ꯍꯣꯔꯦꯟ ꯍꯟꯕꯗ ꯊꯦꯡꯂꯃꯝꯗꯅ ꯀꯌꯥ ꯅꯨꯡꯉꯥꯏꯇꯦ ꯄꯨꯔꯛꯂꯤꯕꯁꯤꯁꯨ ꯑꯁꯤꯕꯅꯤ ꯍꯥꯏꯅꯕ ꯂꯩ ꯑꯁꯤꯕ ꯍꯥꯏꯕꯁꯤꯗꯤ ꯂꯥꯏ ꯇꯤꯟ ꯃꯊꯤ ꯐꯣꯡꯅ ꯂꯥꯏ ꯇꯤꯟ ꯑꯗꯨꯃꯛ ꯀꯣꯏꯟ ꯏꯅꯩ ꯍꯥꯏꯕꯗꯣ ꯅꯤꯄꯥ ꯑꯃꯅ ꯍꯥꯏꯔꯛꯂꯝꯃꯤ ꯇꯣꯝꯄꯣꯛ ꯊꯦꯡꯂꯕꯁꯨ ꯊꯦꯡꯅ ꯑꯩꯈꯣꯏ ꯈꯔꯒ ꯆꯠꯈꯤꯁꯤꯗ ꯑꯁ꯭ꯋꯥꯏꯁꯤꯗ ꯂꯪꯊꯣꯛꯂꯝꯕ ꯌꯥꯔꯣꯏ ꯑꯩꯈꯣꯏꯒꯤ ꯈꯨꯂꯥꯛꯄ ꯃꯤꯉꯝꯕꯁꯤ ꯀꯅꯥꯅꯣ ꯍꯥꯏꯕ ꯑꯩꯈꯣꯏꯅ ꯈꯪꯂꯤꯕ ꯅꯠꯇ꯭ꯔꯣ ꯂꯥꯏ ꯍꯤꯡꯁꯥꯕꯗꯒꯤ ꯂꯥꯡꯂꯣꯜꯂꯛꯈꯤꯕ ꯍꯧꯖꯤꯛꯅ ꯃꯤ ꯄꯨꯡꯐꯥ ꯍꯥꯏꯕꯗꯨ ꯑꯣꯏꯅ ꯂꯩꯔꯕꯅꯤ ꯃꯍꯥꯛꯅ ꯏꯔꯥꯏ ꯂꯥꯏꯅ ꯈꯪꯒꯗꯧꯔꯤꯕꯅꯤ ꯂꯥꯞꯅ ꯂꯪꯊꯣꯛꯁꯤ ꯂꯥꯞꯅ ꯍꯥꯏꯗꯅ ꯃꯈꯣꯏꯁꯤꯡ ꯁꯒꯥꯏ ꯁꯥꯅ ꯆꯠꯂꯤ ꯗꯣꯂꯇꯤꯌꯥ ꯊꯛꯇ ꯊꯥꯖꯃꯥꯛꯁꯨ ꯊꯣꯛꯄꯒꯤ ꯃꯇꯝꯗꯨ ꯑꯣꯏꯔꯛꯂꯤ ꯄꯨꯡ ꯑꯃꯝꯈ꯭ꯔꯕ ꯃꯇꯝꯅꯤ ꯍꯧꯖꯤꯛ ꯐꯥꯎꯕ ꯁꯒꯥꯏꯗꯨ ꯇꯨꯡꯗ ꯃꯥꯡꯗ ꯑꯗꯨꯃꯛ ꯄꯨꯗꯨꯅ ꯂꯥꯛꯂꯤ ꯃꯥꯡꯗ ꯃꯤꯑꯣꯏ ꯑꯅꯤ ꯇꯨꯡꯗ ꯃꯤꯑꯣꯏ ꯑꯅꯤ ꯃꯈꯨꯠꯇ ꯃꯩꯅꯝ ꯑꯆꯧ ꯑꯆꯧꯕ ꯄꯥꯏꯔꯦ ꯍꯥꯏꯔꯒꯁꯨ ꯏꯟꯅꯔꯛꯂꯤ ꯃꯈꯣꯏꯅ ꯂꯦꯡꯌꯥꯟ ꯐꯤ ꯑꯣꯏꯅ ꯌꯦꯜꯂꯛꯄ ꯀꯣꯛꯁꯦꯠ ꯑꯣꯏꯅ ꯁꯦꯠꯂꯛꯄ ꯈ꯭ꯋꯥꯡꯗ ꯈ꯭ꯋꯥꯡꯌꯦꯠ ꯑꯣꯏꯅ ꯌꯦꯜꯂꯛꯄ ꯑꯗꯩ ꯐꯤꯁꯤꯡ ꯑꯗꯨ ꯂꯧꯊꯣꯛꯂꯤ ꯍꯥꯏꯔꯒ ꯎꯁꯥ ꯎꯔꯦꯟ ꯊꯠꯂꯒ ꯃꯗꯨꯗ ꯌꯦꯠꯁꯜꯂꯒ ꯊꯥꯎ ꯊꯣꯛꯄ ꯎ ꯄꯥꯝꯕꯤ ꯑꯃꯗꯤ ꯊꯥꯎꯗꯨ ꯇꯩꯔꯒ ꯃꯝꯁꯤꯜꯂꯛꯄꯁꯤꯗ ꯅꯨꯡ ꯑꯅꯤ ꯇꯛꯈꯥꯏꯅꯔꯒ ꯃꯩ ꯍꯧꯅ ꯃꯩꯕꯨꯜ ꯁꯥꯅ ꯂꯥꯛꯂꯤꯕꯅꯤ ꯊꯥꯕꯜꯅꯒ ꯊꯣꯛꯄꯅꯤ ꯇꯣꯝꯄꯣꯛꯀꯤ ꯃꯁꯥꯗ ꯆꯤꯡꯅꯕ ꯑꯃꯗꯤ ꯂꯩꯔꯤ ꯂꯃꯣꯏꯁꯤꯡꯅꯁꯨ ꯑꯊꯥꯞꯄꯗꯒꯤ ꯍꯧꯅ ꯃꯈꯣꯏꯒꯤ ꯃꯥꯏꯀꯩ ꯑꯣꯠꯁꯤꯜꯂꯛꯂꯒ ꯈꯣꯡꯂꯤ ꯋꯥꯈꯜꯗꯁꯨ ꯑꯃꯨꯛ ꯇꯣꯝꯄꯣꯛꯁꯤ ꯃꯈꯣꯏꯅ ꯄꯨꯔꯛꯂꯤꯕ ꯑꯁꯤꯕ ꯍꯛꯆꯥꯡꯁꯤ ꯃꯃꯥꯡꯒꯤ ꯃꯇꯝꯗ ꯀꯕꯣꯀꯩ ꯂꯥꯡꯑꯣꯟꯕ ꯉꯝꯕ ꯃꯤꯑꯣꯏ ꯑꯃꯅꯤ ꯍꯥꯏꯗꯨꯅꯁꯨ ꯈꯜꯂꯤ ꯃꯤꯑꯣꯏ ꯂꯩꯔꯤꯕ꯭ꯔꯥ ꯂꯩꯇ꯭ꯔꯕ꯭ꯔꯥ ꯍꯤꯡꯂꯤꯕ꯭ꯔꯥ ꯁꯤꯔꯤꯕ꯭ꯔꯥ ꯍꯥꯏꯕꯗꯨꯗꯤ ꯃꯈꯣꯏ ꯀꯅꯥꯅꯁꯨ ꯈꯪꯅꯕ ꯅꯠꯇꯦ ꯑꯁꯨꯝ ꯊꯥꯡꯗꯨꯅ ꯄꯨꯔꯛꯂꯕ ꯃꯇꯨꯡꯗ ꯍꯧꯖꯤꯛꯇꯤ ꯋꯥꯡꯂꯕ ꯆꯤꯡ ꯑꯃꯒꯤ ꯆꯤꯡꯗꯣꯜ ꯂꯝꯕꯤ ꯇꯥꯔꯛꯂꯤ ꯆꯤꯡꯗꯣꯜ ꯌꯧꯁꯤꯜꯂꯛꯂꯤ ꯅꯨꯡꯁꯤꯠꯁꯨ ꯅꯥꯃꯤ ꯑꯗꯨꯃꯛ ꯁꯤꯠꯂꯤ ꯇꯣꯝꯄꯣꯛꯅ ꯍꯥꯏ ꯅꯃꯨꯏꯔꯥꯡ ꯃꯁꯤ ꯑꯃꯨꯛꯇ ꯂꯧꯊꯣꯛꯂꯁꯤꯅꯤ ꯑꯁ ꯑꯩ ꯋꯥꯕꯅ ꯂꯣꯏꯔꯦꯅꯤ ꯅꯍꯥꯛ ꯑꯃꯨꯛꯇ ꯄꯥꯏꯌꯨ ꯂꯥꯎꯅꯤ ꯑꯩ ꯊꯥꯊꯕ ꯉꯝꯗ꯭ꯔꯤ ꯀ꯭ꯂꯥꯞꯀꯁꯦ ꯄꯨꯡꯂꯤ ꯆꯤꯡꯗꯣꯜ ꯑꯣꯏꯕꯅꯤꯅ ꯎ ꯋꯥꯁꯨ ꯀꯌꯥ ꯍꯧꯗꯦ ꯃꯁꯤꯗ ꯈꯔ ꯍꯧꯕ ꯅꯠꯇꯅ ꯃꯗꯨꯗꯒꯤ ꯃꯈꯣꯏꯅ ꯇꯞꯅ ꯊꯥꯡꯊꯔꯦ ꯁꯒꯥꯏ ꯑꯁꯤꯕ ꯍꯥꯞꯂꯛꯂꯤꯕꯗ ꯅꯦꯛꯇꯥꯏꯗ ꯑꯁ ꯉꯥꯏꯍꯥꯛꯇꯗꯤ ꯐꯝꯈꯤꯁꯤ ꯋꯥꯔꯦ ꯇꯣꯝꯄꯣꯛꯅ ꯑꯁꯤ ꯀꯨꯏꯅ ꯃꯐꯝꯁꯤꯗ ꯂꯩꯔꯣꯏꯁꯤ ꯆꯤꯡꯗꯣꯜ ꯑꯁꯤꯗ ꯑꯁꯤꯕꯁꯤ ꯁꯨꯝ ꯊꯝꯂꯝꯒꯗꯧꯔꯤꯕ꯭ꯔꯥ ꯁꯨꯃꯥꯏꯅ ꯑꯃꯅ ꯑꯃꯨꯛ ꯍꯥꯏ ꯀꯔꯝꯅ ꯊꯝꯂꯝꯒꯗꯧꯔꯤꯕꯅꯣꯅꯦ ꯅꯪꯅꯣ ꯆꯤꯡꯗꯣꯜ ꯑꯁꯤꯗꯒꯤ ꯑꯃꯝꯕ ꯑꯁꯣꯝ ꯈꯥ ꯊꯪꯕ ꯆꯤꯡꯃꯥꯏ ꯑꯁꯣꯝꯗ ꯊꯔꯣ ꯏꯟꯊꯈ꯭ꯔꯒ ꯂꯣꯏ ꯃꯗꯨꯗꯒꯤꯗꯤ ꯁꯥ ꯀꯩꯒꯤ ꯃꯆꯤꯟꯖꯥꯛ ꯑꯣꯏꯍꯧꯔꯒꯗꯕꯅꯤ ꯃꯈꯥ ꯇꯥꯕꯗ ꯍꯌꯦꯡ ꯅꯣꯡꯉꯥꯜꯂꯛꯄꯗ ꯁꯔꯨ ꯉꯥꯛꯇ ꯉꯥꯏꯍꯧꯔꯒꯗꯕꯅꯤ ꯃꯐꯝ ꯑꯁꯤ ꯂꯃꯣꯏꯁꯨ ꯀꯩꯁꯥꯜꯁꯨ ꯃꯔꯥꯡ ꯀꯥꯏꯅ ꯂꯩꯕ ꯃꯥꯜꯂꯤ ꯍꯧꯅ ꯈꯣꯡ ꯑꯩꯈꯣꯏꯒꯤ ꯈꯨꯠꯇ ꯃꯩꯅꯝ ꯆꯥꯎꯅ ꯄꯥꯏꯕꯁꯤꯅ ꯃꯈꯣꯏꯅ ꯍꯟꯖꯤꯟꯅ ꯆꯪꯂꯛꯄ ꯉꯝꯗꯕ ꯃꯥꯜꯂꯤ ꯇꯣꯝꯄꯣꯛꯅ ꯑꯩꯅ ꯀꯤꯔꯛꯂꯤꯀꯣ ꯀꯨꯏꯅ ꯃꯐꯝ ꯑꯁꯤꯗ ꯑꯩ ꯂꯩꯊꯅꯤꯡꯗ꯭ꯔꯕꯅꯤ ꯑꯗꯨꯗꯤ ꯍꯛꯆꯥꯡ ꯑꯁꯤ ꯂꯪꯊꯅꯕ ꯇꯧꯔꯁꯤ ꯑꯃꯅ ꯑꯃꯨꯛ ꯍꯥꯏꯔꯛꯂꯤ ꯉꯥꯏꯈꯣꯗ ꯅꯈꯣꯏꯕꯨ ꯑꯁꯤꯕꯕꯨ ꯀꯔꯤꯒꯤ ꯀꯤꯒꯗꯧꯔꯤꯕꯅꯣ ꯈꯣꯡ ꯈꯨꯠꯀꯥꯁꯤ ꯄꯪꯁꯤꯗ ꯁꯤꯊꯕꯅ ꯁꯖꯤꯡ ꯍꯧꯕꯗ ꯂꯣꯏ ꯉꯥꯛꯇ ꯐꯝꯈꯤꯁꯤ ꯍꯥꯏꯕꯅꯤ ꯄ꯭ꯔꯣꯛ ꯍꯦꯛ ꯁꯥꯏ ꯅꯈꯥꯡ ꯑꯩꯈꯣꯏ ꯃꯤ ꯑꯃꯅꯤꯇꯗꯤ ꯅꯠꯇꯦꯗꯅ ꯂꯥꯛꯂꯤꯕꯁꯤ ꯃꯤ 10 ꯍꯦꯜꯂꯤꯕꯅꯤ ꯀꯔꯤꯒꯤ ꯀꯤꯒꯗꯧꯔꯤꯕꯅꯣ ꯑꯩꯈꯣꯏꯅ ꯅꯪ ꯌꯥꯝꯅ ꯀꯤꯔꯕꯗꯤ ꯅꯊꯟꯗ ꯍꯪꯒꯦ ꯍꯜꯂꯝꯂꯣ ꯃꯩꯅꯝ ꯑꯃ ꯄꯥꯏꯔꯒ ꯍꯥꯏꯅ ꯁꯪꯒꯠꯅꯔꯛꯂꯝꯃꯤ ꯊꯣꯛꯄꯅꯤꯗ ꯍꯣꯏ ꯂꯩꯔꯁꯤ ꯑꯗꯣ ꯍꯣꯔꯦꯟ ꯌꯨꯝ ꯍꯟꯈꯤꯕꯗꯗꯤ ꯑꯩ ꯃꯇꯥꯏꯒ ꯊꯪꯂꯒ ꯆꯠꯄ ꯉꯝꯂꯣꯏ ꯃꯌꯥꯏ ꯊꯪꯂꯒ ꯆꯠꯀꯗꯧꯔꯤꯕꯅꯤꯀꯣ ꯍꯣꯏꯅꯦ ꯃꯁꯤꯒꯤ ꯑꯁꯤꯕ ꯍꯥꯞꯂꯤꯕ ꯁꯒꯥꯏꯁꯤꯗ ꯅꯪ ꯍꯤꯞꯍꯜꯂꯒ ꯄꯨꯔꯕꯁꯨ ꯄꯨꯖꯒꯦꯅꯤ ꯉꯝꯃꯔꯣꯏ ꯑꯁꯤꯕꯅ ꯍꯤꯞꯈꯤꯕ ꯃꯐꯝꯁꯤꯗ ꯑꯩ ꯍꯤꯞꯂꯒ ꯁꯒꯥꯏ ꯇꯣꯡꯖꯕꯒ ꯄꯥꯝꯖꯗꯦ ꯈꯣꯡꯅ ꯑꯗꯨꯃꯛ ꯆꯠꯆꯒꯦ ꯁꯒꯥꯏꯁꯨ ꯌꯥꯎꯅ ꯂꯪꯊꯣꯛꯂꯝꯁꯤ ꯍꯥꯏꯅ ꯃꯔꯩ ꯊꯧꯅꯔꯤ ꯃꯇꯝ ꯑꯁꯤꯗ ꯅꯣꯡꯃꯃꯤꯁꯨ ꯀꯟꯅ ꯈꯥꯛꯂꯛꯂꯤ ꯏꯈꯪ ꯈꯪꯍꯧꯗꯅ ꯁꯣꯝꯗꯒꯤ ꯇꯣꯝꯄꯣꯛꯇꯤ ꯇꯨꯒ ꯈ꯭ꯌꯥꯎ ꯁꯨꯝ ꯎꯃꯪ ꯑꯁꯤꯗ ꯆꯥꯛꯇꯥꯔꯤꯕ ꯀꯩꯁꯥꯜ ꯂꯝꯍꯨꯏ ꯆꯥꯎꯔꯕ ꯀꯩꯔꯦꯜ ꯀꯩꯆꯥꯎ ꯀꯌꯥꯅ ꯈꯣꯡꯕꯒꯤ ꯃꯈꯣꯜ ꯇꯠꯇꯅ ꯍꯦꯟꯅ ꯆꯤꯡꯌꯥ ꯌꯩꯅ ꯇꯥꯔꯛꯂꯤꯕ ꯉꯥꯏꯍꯥꯛ ꯃꯈꯣꯏ ꯄꯣꯊꯥꯔꯕ ꯃꯇꯨꯡꯗ ꯁꯒꯥꯏꯗꯨ ꯇꯞꯅ ꯈꯥ ꯊꯪꯕ ꯆꯤꯡꯈꯥ ꯃꯥꯏꯀꯩ ꯑꯁꯣꯝꯗ ꯊꯥꯡꯊꯔꯛꯂꯤ ꯁꯒꯥꯏꯁꯤ ꯍꯦꯛ ꯍꯥꯏꯊꯒꯦ ꯇꯧꯕꯒ ꯃꯄꯥꯅ ꯁꯥꯔꯤꯕꯁꯨ ꯉꯧꯕ ꯐꯤꯕꯤꯒꯨꯝ ꯁꯤꯜꯂꯒ ꯃꯊꯕꯥꯛ ꯃꯄꯥ ꯏ ꯊꯣꯛꯅ ꯂꯩꯔꯕ ꯑꯁꯤꯕ ꯍꯛꯆꯥꯡꯅ ꯐꯨꯛ ꯂꯥꯎꯅ ꯃꯁꯥ ꯍꯧꯒꯠꯂꯛꯄꯅꯤ ꯃꯀꯣꯛꯀꯤ ꯆꯥꯡꯗ ꯅꯣꯡꯈꯠꯂꯛꯄꯅꯤ ꯃꯗꯨꯗꯒꯤ ꯃꯌꯥꯝ ꯑꯗꯨ ꯑꯃꯨꯛꯇ ꯑꯣꯏꯕ ꯀꯤ ꯈꯪꯅꯗꯅ ꯃꯁꯤꯗꯤ ꯂꯥꯏ ꯑꯣꯜꯂꯦ ꯐꯠꯇꯕ ꯂꯥꯏ ꯑꯣꯜꯂꯦ ꯍꯥꯏꯗꯅ
ꯁꯒꯥꯏꯗꯨꯒ ꯇꯧꯔꯒ ꯒꯛ ꯂꯥꯎꯅ ꯃꯈꯣꯡ ꯑꯗꯨꯅ ꯀꯥꯎꯔꯒ ꯏꯟꯊꯈꯤꯕꯅꯤ ꯊꯥꯔꯣ ꯃꯥꯔꯣ ꯏꯟꯊꯈꯤ ꯂꯥꯎ ꯈꯣꯡꯕꯗꯤ ꯀꯔꯤ ꯑꯃꯠꯇ ꯇꯧꯗꯦ ꯍꯦꯛ ꯁꯦꯞꯊꯔꯛꯄꯒ ꯃꯁꯥꯗꯣ ꯐꯔꯛ ꯂꯥꯎꯅ ꯀꯣꯟꯈꯠꯂꯛꯂꯤꯕ ꯊꯥꯔꯣ ꯃꯥꯔꯣ ꯁꯒꯥꯏꯗꯨꯒ ꯄꯨꯂꯞꯅ ꯂꯨꯈꯥ ꯑꯁꯣꯝꯗ ꯀꯨꯝꯊꯈ꯭ꯔꯦ ꯃꯈꯣꯏ ꯃꯌꯥꯝꯗꯣ ꯃꯤꯍꯨꯜꯒ ꯗꯪꯗꯪ ꯉꯪꯁꯨ ꯃꯈꯣꯏ ꯃꯌꯥꯝꯒꯤ ꯃꯔꯛ ꯑꯗꯨꯗ ꯇꯣꯝꯄꯣꯛ ꯑꯗꯨꯅ ꯈꯤꯠꯅ ꯍꯦꯜꯂꯤ ꯃꯁꯥꯒ ꯊꯛ ꯊꯛ ꯅꯤꯛꯇꯨꯅ ꯇꯧꯔꯤꯕ ꯀꯔꯤꯅꯣ ꯉꯁꯤ ꯃꯤꯠꯇ ꯎꯔꯤꯕꯁꯤꯕꯨ ꯃꯪꯂꯥ ꯇꯥꯏꯕꯪꯂꯥ ꯃꯈꯣꯏ ꯃꯁꯦꯟ ꯑꯃꯒ ꯑꯃꯒ ꯉꯥꯡꯅꯔꯤ ꯃꯐꯝ ꯑꯁꯤ ꯊꯥꯗꯣꯛꯅ ꯃꯈꯣꯏ ꯇꯨꯡꯍꯜꯂꯒ ꯆꯦꯟꯁꯨ ꯆꯦꯟ ꯉꯝꯗ꯭ꯔꯦ ꯂꯨꯈꯥ ꯁꯣꯝꯗ ꯆꯦꯡꯃꯥꯏ ꯁꯣꯝꯗ ꯌꯦꯡꯊꯔꯒ ꯂꯩ ꯇꯣꯝꯄꯣꯛꯅ ꯑꯔꯥꯏꯕ ꯅꯠꯇꯦꯅꯦ ꯑꯔꯥꯏꯕ ꯅꯠꯇꯦ ꯃꯁꯤ ꯈꯨꯌꯨꯝ ꯂꯥꯏꯒꯤ ꯄꯥꯡꯀꯛ ꯑꯣꯏꯔꯕ ꯀꯕꯣꯛ ꯀꯩ ꯂꯥꯎꯃꯟꯕ ꯉꯝꯂꯤꯕ ꯃꯤꯅꯤꯅꯤ ꯑꯩꯈꯣꯏꯅ ꯇꯧꯔꯤꯕꯁꯤꯕꯨ ꯑꯩꯈꯣꯏ ꯑꯣꯏꯗꯅ ꯁꯤꯗꯅꯀꯣ ꯑꯩ ꯈꯣꯡ ꯊꯥꯡꯕ ꯊꯣꯛꯇ꯭ꯔꯤ ꯅꯪꯗ ꯅꯠꯇꯦꯅꯦ ꯑꯩꯈꯣꯏꯁꯨ ꯃꯐꯝ ꯑꯁꯤꯗꯒꯤ ꯈꯣꯡ ꯊꯥꯡꯗꯣꯛꯄ ꯊꯣꯛꯇ꯭ꯔꯦꯅꯦ ꯀꯝꯗꯧꯁꯤꯒꯦ ꯃꯩꯅꯝ ꯄꯥꯏꯔꯤꯕ ꯃꯈꯣꯏ ꯃꯔꯤ ꯑꯗꯨꯅ ꯃꯩ ꯌꯥꯎꯔꯤꯕꯁꯤꯗꯤ ꯀꯔꯤꯒꯤ ꯀꯤꯒꯗꯧꯔꯤꯕꯅꯣ ꯂꯥꯛꯑꯣ ꯇꯞꯅ ꯇꯞꯅ ꯆꯠꯂꯁꯤ ꯑꯁꯨꯝꯅ ꯍꯥꯏꯗ꯭ꯔꯤꯉꯩ ꯅꯣꯡꯃꯩ ꯈꯪꯈꯥ ꯃꯗꯨꯗꯒꯤ ꯃꯈꯣꯏ ꯀꯤ ꯍꯪꯒꯣꯏꯅ ꯃꯐꯝꯗꯨꯗꯒꯤ ꯂꯦꯡꯉꯝ ꯁꯥꯉꯝꯅ ꯆꯠꯄ ꯍꯧꯔꯛꯂꯤ ꯃꯈꯣꯏꯅ ꯉꯁꯥꯏ ꯂꯥꯛꯈꯤꯕ ꯂꯝꯕꯤ ꯑꯗꯨꯗ ꯍꯟꯕ ꯍꯧꯔꯛꯂꯤ ꯇꯁꯦꯡꯅ ꯀꯥꯔꯣꯡ ꯑꯗꯨ ꯍꯤꯡꯂꯤꯕ꯭ꯔꯥ ꯅꯠꯇ꯭ꯔꯒꯅ ꯐꯠꯇꯕ ꯇꯦꯡꯉꯨ ꯂꯩꯃꯨ ꯀꯥꯏꯗꯣꯡꯗꯨꯅ ꯍꯛꯆꯥꯡ ꯑꯗꯨ ꯀꯣꯟꯈꯠꯂꯛꯂꯤꯕ꯭ꯔꯥ ꯍꯥꯏꯕꯗꯤ ꯀꯅꯥꯅꯁꯨ ꯈꯪꯗꯦ ꯅꯨꯃꯤꯗꯥꯡꯒꯤ ꯃꯇꯝ ꯑꯁꯤꯗ ꯃꯈꯣꯏ ꯌꯥꯝꯅ ꯀꯤꯅꯅꯤꯀꯣ ꯂꯥꯛꯂꯤꯕ ꯆꯤꯡꯗꯣꯜꯒ ꯑꯣꯏꯕꯅ ꯅꯨꯡꯁꯤꯠꯁꯨ ꯑꯗꯨꯃꯛ ꯃꯀꯜꯂꯤ ꯅꯥꯀꯜ ꯅꯥꯀꯜꯗ ꯍꯧꯔꯤꯕ ꯁꯥꯡꯂꯕ ꯋꯥꯡꯂꯕ ꯅꯥꯄꯤꯁꯤꯡ ꯑꯗꯨ ꯐꯦꯔꯦ ꯐꯦꯔꯦ ꯅꯨꯡꯆꯥꯒꯤ ꯁꯃꯥꯡꯒꯨꯝꯅ ꯍꯥꯏꯍꯧꯏ ꯃꯔꯛ ꯑꯁꯤꯗ ꯇꯣꯝꯄꯣꯛ ꯑꯗꯨꯗꯤ ꯃꯪꯂ ꯇꯥꯏꯕꯪꯂꯒ ꯈꯪꯕ ꯅꯠꯇꯦ ꯀ꯭ꯔꯤꯛ ꯀ꯭ꯔꯤꯛ ꯏꯅꯥꯅꯅꯤ ꯃꯈꯣꯏ ꯀꯤꯅ ꯂꯥꯛꯂꯤꯕꯁꯤ ꯃꯈꯣꯏ ꯑꯃꯅ ꯍꯥꯏꯅꯔꯤ ꯍꯣꯔꯦꯟ ꯀꯔꯤꯒꯨꯝꯕ ꯑꯀꯤ ꯑꯈꯪ ꯊꯣꯛꯂꯕꯁꯨ ꯑꯃꯅ ꯑꯃ ꯊꯥꯗꯣꯛꯅꯗꯨꯅ ꯑꯩꯈꯣꯏ ꯁꯦꯟꯅꯕ ꯌꯥꯗꯦꯀꯣ ꯄꯨꯟꯅ ꯂꯩꯒꯗꯕꯅꯤ ꯍꯥꯏꯗꯨꯅ ꯃꯈꯣꯏ ꯂꯝꯖꯤꯡ ꯑꯣꯏꯔꯤꯕ ꯃꯩꯅꯝ ꯄꯥꯏꯔꯤꯕ ꯅꯤꯄꯥꯗꯨꯅ ꯍꯥꯏ ꯇꯨꯡ ꯑꯗꯣꯝꯗ ꯃꯩꯅꯝ ꯄꯥꯏꯕ ꯑꯅꯤ ꯑꯗꯨꯅ ꯆꯠꯂꯤ ꯃꯥꯡ ꯑꯗꯣꯝꯗꯁꯨ ꯑꯅꯤ ꯆꯠꯂꯤ ꯃꯈꯣꯏ ꯃꯩꯅꯝ ꯄꯥꯏꯖꯕꯒꯤ ꯋꯥꯔꯤ ꯀꯤꯕꯅꯗꯤ ꯂꯣꯏꯔꯕꯅꯤ ꯃꯩꯅꯝꯁꯤ ꯁꯤꯅꯁꯤ ꯍꯥꯏ ꯑꯗꯨꯕꯨ ꯌꯥꯗꯦ ꯅꯨꯡꯁꯤꯠꯅꯒ ꯑꯃꯨꯛ ꯍꯨꯝꯂꯛꯄꯗ ꯃꯩꯅꯝ ꯑꯗꯨ ꯍꯨꯝꯃꯒ ꯃꯨꯠꯀꯦꯁꯨ ꯇꯧ ꯃꯇꯝ ꯑꯁꯤꯗꯤ ꯈꯪꯍꯧꯗꯅ ꯀꯔꯤꯅꯣ ꯍꯥꯏꯐꯝ ꯈꯪꯗꯕ ꯇꯥꯕꯗ ꯌꯥꯝꯅ ꯍꯩꯅꯔꯣꯏꯗꯕ ꯇꯨꯁꯨꯡꯕ ꯈꯣꯟꯖꯦꯜ ꯑꯃꯈꯛ ꯃꯈꯣꯏꯅ ꯍꯦꯛ ꯆꯠꯂꯤꯕ ꯁꯤꯡ ꯂꯝꯕꯤ ꯑꯗꯨꯒꯤ ꯏꯅꯛ ꯅꯛꯅ ꯆꯤꯡꯃꯥꯏ ꯑꯁꯣꯝꯗꯒꯤ ꯇꯥꯔꯛꯄ ꯍꯦꯛ ꯇꯥꯕꯗꯁꯨ ꯑꯌꯣꯟꯅ ꯍꯦꯛ ꯆꯟꯅ ꯈꯥꯡꯕ ꯉꯝꯗꯕꯒꯤ ꯅꯤꯄꯥꯅ ꯎꯔꯥꯎ ꯊꯔꯥꯎꯕꯁꯨ ꯃꯥꯜꯂꯤ ꯀꯤꯕꯅ ꯂꯣꯏꯔꯦ ꯃꯈꯣꯏ तसेंगना हाइनबिदो ओलबा जाला हाइदनसु हाइनरि सुम कीना मखोइना लैरमलिबा सिंगसांग अदुदगिदे लांथोरक अतोपा सिंगसामदा चटपा हौरक्ले कीबा फत्रे तोंपोक्ने mayum tabu yaurabadi mayum yahon biyo soy ngam yahon bigano haiden koyum lai mahakpu sena thawni jari bani tompokti mata masida ikhang khangawdan tompoki mamitta masien marang oina uba hawraklero ngasai makhoina phi angawbuna yom sindringi matam karongi mamit ka to ngorong rong khalaga mara mari ka to tingthoklaga hekta maya tinbon kang shiraga laikhib shakta madu urakle nakal lambigi nak yetta thiet tena laibagi mawngan uraklibasi mamitu amuk noiragasu lambi da mak yengaga satnaba su khonai khoina satliba lambi asigi nakal ilo su khangdaba muram tauba khoina pairiba mainam madun mami du mayak singna tai makoi mami marak adu songsindana musin nuba kaya su mareng chana idarak pasu yauri madu ka te khangjabanati makoi singti ashomna kamdauri singnum khul ladudna masada thak ne kang kai mingam bodo asa upumna mak phatha jari masing masul nai khrabadi hanba laitaba mingam bani mahangna tauri bodu kadai fawba lali bano haibodu masana khangjaba ngamda ma shawbe henan khidna tamya thel khul setlaga pumna mak mangal lurage haina fawba khalaklani asigumba khol tadaba puklakli basi lai hingsabagi masil phudorakpan makoi mangol dari adu da fam maya krak sing kutum tasina khangli imong adom digi saumaina nipa sak loire sak sana ba tausi khango yamna thuna mingam bagi mamai ul long lai thor mami adu langtik langna pang maya ka to saumai iba haina kham mukuna pairam ni ba pudona du lai mai da tasi mudigi mingam mamai phat among lai thong ngarang lang lag lai matam kuina loina rakpaina shaumai ne mingam bagi masing sikha tapna pudola du khunkalaga mapuroi bagi manakta sangle hairaga ipa haukrabani haukri pumnamak haukrabani adana khantoklaga wakal pukning phathana laisi
ꯅꯨꯡꯁꯤꯗꯅ ꯌꯦꯡꯉꯨ ꯏꯆꯥꯄꯤ ꯁꯛ ꯑꯁꯤꯅ ꯊꯣꯡꯖꯤꯟ ꯄꯥꯟꯁꯤꯗ ꯁꯟ ꯁꯥꯅ ꯂꯩꯔꯤꯕꯁꯤ ꯌꯦꯡꯉꯨ ꯅꯪꯕꯨ ꯑꯃꯨꯛꯇꯗꯤ ꯌꯦꯡꯉꯨ ꯀꯩꯗꯧꯒꯦ ꯑꯉꯥꯡ ꯑꯗꯨꯁꯨ ꯐꯝꯁꯤꯠ ꯁꯤꯠ ꯁꯟ ꯁꯥꯅ ꯂꯥꯛꯂꯒ ꯊꯣꯡꯖꯤꯟ ꯄꯥꯟꯗꯨꯗ ꯂꯩꯔꯤ ꯃꯤꯉꯝꯕ ꯃꯃꯥꯏ ꯑꯣꯟꯊꯣꯛꯂꯒ ꯌꯦꯡꯉꯤ ꯃꯆꯥꯒꯤ ꯁꯛꯇꯝꯗꯨ ꯎꯕꯗ ꯑꯁꯥꯎꯕꯒ ꯈꯪꯍꯟꯍꯟꯈ꯭ꯔꯦ ꯃꯤꯉꯝꯕꯗꯣ ꯅꯨꯡꯁꯤꯈ꯭ꯔꯦꯗ ꯏꯆꯥꯁꯦ ꯑꯩ ꯀꯩꯁꯨ ꯇꯧꯗꯦ ꯆꯥꯎꯃꯩ ꯂꯥꯛꯂꯣ ꯆꯥꯛ ꯆꯥꯔꯨꯔꯁꯤ ꯑꯩꯁꯨ ꯆꯥꯛ ꯌꯥꯝꯅ ꯂꯥꯝꯂꯕꯅꯤ ꯃꯇꯩ ꯃꯅꯥꯎꯗꯨ ꯆꯪꯈ꯭ꯔꯦ ꯆꯥꯛ ꯆꯥꯔꯨꯕꯅꯤ ꯍꯥꯏꯗꯅ ꯃꯇꯝꯗꯤ ꯂꯦꯞꯄ ꯂꯩꯇꯅ ꯆꯠꯈꯤ ꯅꯨꯃꯤꯗꯥꯡꯒꯤ ꯃꯇꯝꯗꯤ ꯑꯗꯨꯃꯛ ꯊꯦꯡꯖꯤꯜꯂꯒ ꯑꯁꯣꯝꯗꯅ ꯃꯈꯣꯏ 10 ꯍꯦꯟꯅ ꯈꯨꯠꯄꯨ ꯑꯣꯏꯅ ꯑꯁꯤꯕ ꯍꯛꯆꯥꯡ ꯂꯪꯊꯣꯛꯄ ꯆꯠꯂꯨꯔꯤꯕꯗꯣ ꯃꯈꯣꯏꯅ ꯆꯠꯂꯤꯕꯁꯤ ꯃꯉꯝ ꯁꯥꯟꯅꯕꯒꯨꯝ ꯇꯧ ꯉꯁꯥꯏ ꯂꯥꯛꯈꯤꯕ ꯂꯝꯕꯤ ꯑꯗꯨꯒ ꯍꯜꯂꯛꯂꯤꯕ ꯂꯝꯕꯤ ꯑꯁꯤꯒ ꯏꯇꯥꯏ ꯇꯥꯏꯌꯣꯟꯅꯕꯒꯨꯝ ꯊꯣꯛꯂꯝꯃꯤ ꯃꯐꯝ ꯑꯁꯤ ꯐꯥꯎꯕ ꯂꯥꯛꯄꯗ ꯃꯈꯣꯏꯒꯤ ꯃꯁꯥꯗ ꯑꯀꯤ ꯇꯨꯖꯨꯡꯕ ꯀꯌꯥꯗꯤ ꯄꯤꯔꯛꯈ꯭ꯔꯦ ꯄꯣꯛꯈ꯭ꯔꯦ ꯂꯝꯂꯛꯇ ꯂꯩꯕ ꯌꯣꯡꯂ ꯂꯧꯗ꯭ꯔꯥꯎꯕꯤꯔ ꯅꯠꯇ꯭ꯔꯒꯅ ꯇꯤꯟꯅꯨ ꯂꯩꯃ ꯐꯠꯇꯕꯔ ꯈꯪꯗꯕ ꯃꯈꯣꯏꯒꯤ ꯃꯅꯥꯛꯇ ꯐꯟꯒ ꯆꯣꯡꯁꯤꯜꯂꯛꯄꯁꯨ ꯍꯦꯛ ꯃꯌꯥꯎꯏ ꯃꯨꯁꯤꯟ ꯃꯨꯕ ꯃꯈꯩ ꯃꯈꯣꯏ ꯃꯌꯥꯝ ꯐꯅ ꯀꯤꯔꯕꯁꯨ ꯆꯥꯏꯊꯣꯛꯅ ꯆꯠꯇꯕꯅ ꯂꯥꯛꯆꯕꯗꯤ ꯑꯃꯠꯇ ꯉꯝꯗꯦ ꯃꯈꯣꯏꯒꯤ ꯃꯔꯛ ꯑꯁꯤꯗ ꯈꯔ ꯀꯤꯒꯟ ꯊꯤꯕꯁꯨ ꯀꯣꯡꯒꯥꯏꯅꯤ ꯀꯤꯒꯟꯗꯕꯁꯨ ꯑꯗꯨꯃꯛ ꯌꯥꯎꯔꯤ ꯑꯗꯨꯕꯨ ꯑꯁꯤ ꯌꯧꯔꯕ ꯐꯤꯕꯝ ꯑꯁꯤꯗꯤ ꯐꯅ ꯀꯤꯗ꯭ꯔꯕꯁꯨ ꯑꯗꯨꯃꯛ ꯈꯔꯗꯤ ꯃꯀꯤꯕ ꯇꯥꯕꯅꯤ ꯅꯨꯃꯤꯗꯥꯡꯒꯤ ꯃꯇꯝ ꯌꯧꯁꯤꯜꯂꯛꯂꯕꯗ ꯅꯥꯀꯜ ꯑꯃꯔꯣꯝꯗꯅ ꯇꯝꯌꯥꯊꯦꯜ ꯈꯣꯜꯗꯅ ꯀꯞꯇꯧꯔꯤꯕ ꯇꯝꯌꯥꯊꯦꯜ ꯈꯣꯜꯁꯤꯗ ꯂꯩꯔꯤꯕ ꯃꯤꯑꯣꯏꯁꯤꯡ ꯑꯁꯤ ꯇꯝꯌꯥꯊꯦꯜ ꯈꯣꯜꯒꯤ ꯑꯁꯦꯡꯕ ꯈꯨꯟꯖꯥꯁꯤꯡꯗꯤ ꯃꯍꯩ ꯃꯍꯩ ꯆꯥꯒꯗꯕ ꯊꯛꯀꯗꯕ ꯂꯣꯏꯅ ꯆꯥꯅꯔꯦ ꯍꯥꯏꯔꯒ ꯇꯨꯝꯅꯈ꯭ꯔꯕ ꯃꯇꯝ ꯉꯟꯇꯥꯅ ꯆꯥꯛꯂꯟ ꯆꯥꯅꯔꯤ ꯈꯨꯂꯥꯛꯄꯤꯒꯤ ꯃꯅꯥꯛꯇ ꯃꯅꯥꯏꯔꯣꯏꯕꯤ ꯑꯃꯅꯤꯁꯨ ꯂꯥꯛꯂꯒ ꯂꯦꯛꯂꯤ ꯅꯤꯄꯥꯟꯍꯥ ꯑꯃꯅꯤꯁꯨ ꯃꯪꯒꯣꯜ ꯑꯗꯨꯗ ꯃꯈꯣꯏꯒꯤ ꯇꯨꯝꯒꯗꯕ ꯊꯥꯔꯒ ꯍꯤꯞ ꯈꯨꯂꯥꯛꯄꯤ ꯁꯪꯒꯗꯕꯅꯤ ꯍꯥꯏꯗꯅ ꯃꯔꯛ ꯑꯁꯤꯗ ꯈꯨꯂꯥꯛꯄꯤꯁꯤꯅ ꯀꯔꯤ ꯋꯥꯈꯜꯕꯨ ꯊꯥꯊꯔꯤꯒꯦ ꯍꯥꯏꯕꯕꯨ ꯃꯄꯨꯔꯣꯏꯕꯁꯤ ꯀꯔꯤꯒꯨꯝꯕ ꯑꯃ ꯊꯣꯛꯂꯝꯒꯗ꯭ꯔꯥ ꯁꯤꯅꯤ ꯃꯉꯣꯟꯗ ꯄꯤꯔꯤꯕ ꯁꯈꯤꯅꯥꯁꯤꯒꯤ ꯍꯥꯏꯔꯨꯔꯕꯗꯤ ꯃꯆꯥꯅꯨꯄꯤ ꯃꯌꯣꯝꯕꯤ ꯃꯈꯣꯏ ꯊꯥꯗꯣꯛꯂꯒ ꯆꯠꯈꯤꯕꯗꯨꯒꯤꯗꯤ ꯅꯣꯡꯃꯇ ꯐꯥꯎꯕ ꯃꯈꯣꯏꯅ ꯈꯜꯂꯨꯕ ꯂꯩꯇꯦ ꯈꯨꯂꯥꯛꯄꯤ ꯑꯇꯩꯁꯤꯡꯗꯤ ꯇꯨꯝꯅꯈ꯭ꯔꯦ ꯂꯣꯏꯅ ꯈꯨꯂꯥꯛꯄꯤꯅ ꯍꯧꯖꯤꯛ ꯐꯥꯎꯕ ꯆꯥꯛ ꯆꯥꯖꯤ ꯌꯥꯗ꯭ꯔꯤꯕꯁꯤꯕꯨ ꯀꯩꯗꯧꯔꯤꯕꯅꯣ ꯆꯥꯛ ꯆꯥꯊꯣꯛꯂꯁꯤ ꯈꯨꯂꯥꯛꯄꯤ ꯑꯗꯨꯒ ꯅꯅꯥꯏꯔꯣꯏꯕꯤ ꯑꯩꯈꯣꯏꯒ ꯅꯨꯡꯉꯥꯏꯅ ꯇꯨꯝꯊꯣꯛꯂꯁꯤꯕ ꯀꯩꯗꯧꯕꯒꯦ ꯑꯩꯈꯣꯏꯁꯨ ꯌꯥꯝꯅ ꯋꯥꯔꯦ ꯉꯁꯥꯏ ꯅꯨꯡꯊꯤꯜ ꯃꯤꯅ ꯃꯍꯩ ꯇꯨꯝꯅꯕ ꯃꯇꯝ ꯑꯗꯨꯗ ꯏꯃꯨꯡꯒꯤ ꯋꯥꯏꯔꯝ ꯁꯤꯠ ꯁꯦꯡꯅꯕ ꯍꯣꯠꯅꯕꯗ ꯍꯥꯏꯗꯅ ꯗꯣꯡ ꯍꯦꯛꯇ ꯍꯥꯏꯗꯣꯔꯛꯂꯝꯃꯤ ꯈꯨꯂꯥꯛꯄꯤꯅ ꯅꯨꯄꯤ ꯃꯆꯥ ꯁꯥ ꯅꯈꯣꯏꯁꯨ ꯌꯥꯝꯅ ꯋꯥꯔꯝꯂꯒꯅꯤ ꯄꯣꯊꯥꯔꯨꯔꯣ ꯆꯠꯂꯣ ꯑꯩꯁꯨ ꯆꯥꯛꯁꯤ ꯆꯥꯊꯣꯛꯂꯒ ꯄꯣꯊꯥꯕ ꯆꯪꯂꯛꯂꯒꯦ ꯍꯥꯏꯗꯅ ꯃꯈꯣꯏ ꯋꯥꯁ ꯇꯥꯅꯔꯤ ꯋꯥꯔꯤ ꯁꯥꯅꯔꯤ ꯑꯗꯨ ꯃꯇꯝ ꯑꯁꯤꯃꯛꯇꯗ ꯈꯨꯂꯥꯛꯄꯤꯅ ꯆꯥꯛ ꯆꯥꯒꯦ ꯍꯥꯏꯗꯨꯅ ꯍꯣꯠꯅꯔꯤꯉꯩꯗ ꯃꯈꯣꯏꯒꯤ ꯈꯨꯜꯒꯤ ꯃꯃꯥꯡꯗ ꯆꯦꯜꯂꯤꯕ ꯇꯨꯔꯦꯜ ꯑꯁꯣꯝꯗꯒꯤ ꯃꯤꯀꯞ ꯃꯤꯔꯥꯎ ꯈꯣꯜ ꯑꯃꯈꯛ ꯇꯥꯔꯛꯂꯝꯃꯤ ꯅꯤꯄꯥꯒꯤ ꯈꯣꯟꯖꯦꯜꯅꯅꯤ ꯀꯞꯂꯛꯂꯤꯕ ꯁ꯭ꯋꯥꯏ ꯂꯥꯎꯏ ꯑꯇꯥꯕꯁꯤꯡꯗꯤ ꯀꯅꯥꯅꯣ ꯇꯧꯔꯛꯂꯤꯕꯁꯤꯕꯨ ꯀꯔꯤ ꯁꯈꯤꯅꯥꯅꯣ ꯑꯁꯤꯗꯤ ꯈꯨꯂꯥꯛꯄꯤꯗꯨꯅ ꯈꯪꯂꯦ ꯇꯁꯦꯡꯅ ꯍꯥꯏꯔꯕꯗ ꯈꯨꯟ ꯀꯣꯜꯕ ꯂꯥꯏꯅꯤꯡꯊꯧꯒꯤ ꯃꯊ꯭ꯋꯥꯏꯃꯛ ꯂꯥꯏꯔꯝꯂꯦꯅ ꯇꯤꯟꯈ꯭ꯔꯕꯅꯤꯅ ꯃꯃꯤ ꯃꯍꯥꯛꯅ ꯂꯩꯍꯧꯗꯨꯅ ꯃꯍꯥꯛꯀꯤ ꯃꯤꯇꯝꯃꯛ ꯄꯨꯗꯨꯅ ꯆꯠꯈ꯭ꯔꯕꯅꯤꯅ ꯇꯦꯡꯊꯥꯅ ꯑꯣꯏꯅ ꯇꯨꯔꯦꯟ ꯕꯥꯜ ꯑꯗꯨꯗ ꯃꯈꯣꯡ ꯁꯥꯡꯅ ꯇꯤꯡꯊꯣꯛꯂꯦ ꯍꯥꯏꯔꯒ ꯃꯄꯤ ꯑꯣꯔꯣ ꯑꯣꯔꯣ ꯇꯥꯅ ꯃꯍꯥꯛꯀꯤ ꯃꯄꯤꯅ ꯇꯨꯔꯦꯜ ꯏꯁꯤꯡ ꯂꯛꯇ ꯇꯤꯟꯅ ꯀꯞꯂꯛꯂꯤꯕꯅꯤ ꯇꯥꯕꯗ ꯇꯨꯁꯨꯡꯒꯤ ꯈꯨꯂꯥꯛꯄꯤꯗꯣ ꯃꯁꯥꯒ ꯊꯞ ꯊꯞ ꯅꯤꯛꯄ ꯃꯪꯒꯣꯜ ꯑꯗꯨꯗ ꯇꯨꯝꯅꯔꯝꯂꯤꯕ ꯅꯤꯄꯥ ꯑꯅꯤꯗꯨꯁꯨ ꯍꯧꯒꯠꯂꯦ ꯍꯥꯏꯔꯒ ꯃꯨꯟꯅ ꯃꯨꯟꯅ ꯌꯦꯡꯅꯔꯤ ꯀꯔꯤꯅꯣ ꯁꯤꯗꯤ ꯃꯃꯥꯡꯒꯤ ꯃꯇꯝꯗ ꯈꯨꯂꯥꯛꯄꯅ ꯃꯍꯥꯛꯅ ꯆꯤꯡꯅꯩ ꯊꯋꯥꯏ ꯑꯃ ꯁꯥꯐꯣꯡꯉꯤ ꯍꯥꯏꯔꯤꯕꯗꯨ ꯑꯣꯏꯔꯕ ꯁꯥꯂꯥ ꯑꯃꯗꯨꯅ ꯍꯥꯏ ꯅꯠꯇꯦ ꯑꯗꯨꯒꯤꯗꯤ ꯀꯨꯏꯔꯦ ꯁꯥꯐꯣꯡꯒꯤꯗꯕ ꯑꯁꯤꯕ ꯍꯛꯆꯥꯡ ꯇꯥꯎꯊꯔꯛꯈꯤꯕꯗꯣ ꯈꯨꯂꯥꯛꯄꯅ ꯐꯅꯕ ꯁꯤꯟꯈ꯭ꯔꯕꯅꯤ ꯈꯨꯟꯉꯥꯛꯄ ꯂꯥꯏꯅꯤꯡꯊꯧꯅꯁꯨ ꯉꯥꯛꯈ꯭ꯔꯕꯅꯤ ꯑꯗꯨꯕꯨ ꯉꯁꯤ ꯇꯦꯡꯊꯥꯅ ꯑꯣꯏꯅ ꯀꯞꯂꯤꯕ ꯈꯣꯟꯖꯦꯜ ꯑꯁꯤꯗꯤ ꯑꯁ ꯇꯨꯁꯣꯡꯉꯤꯗꯅꯤꯄꯥ ꯑꯁꯤꯕꯨ ꯑꯩꯈꯣꯏ ꯆꯠꯂꯒ ꯌꯦꯡꯂꯨꯒꯗ꯭ꯔꯅꯤ ꯍꯩ ꯆꯠꯂꯨꯕ ꯌꯥꯔꯣꯏꯀꯣ ꯂꯥꯏ ꯌꯥꯎꯕ ꯈꯣꯟꯖꯦꯜꯅꯤ ꯇꯥꯏꯕꯪ ꯃꯤꯑꯣꯏꯕꯗꯤ ꯃꯥꯟꯗꯦ ꯑꯁꯨꯛ ꯍꯧꯅ ꯈꯣꯟꯊꯥꯡꯉꯦꯅ ꯅꯨꯡꯁꯤꯠꯂꯛ ꯑꯁꯤꯗ ꯀꯞꯂꯛꯂꯤꯕꯁꯤ ꯃꯇꯝ ꯑꯁꯤꯗ ꯈꯪꯍꯧꯗꯅ ꯃꯈꯣꯏꯒꯤ ꯈꯨꯜ ꯑꯁꯤꯁꯨ ꯅꯣꯡ ꯈꯥꯛꯄ ꯂꯥꯎꯕ ꯍꯧꯒꯠꯂꯛꯂꯤ ꯄꯥꯎꯊꯥꯃꯩꯗꯤ ꯑꯁꯣꯝꯗ ꯃꯍꯥꯛ ꯇꯨꯝꯕ ꯌꯥꯗꯅ ꯌꯨꯝꯈꯣꯡ ꯁꯥꯡꯕꯤꯗꯨꯒꯤ ꯃꯊꯛꯇ ꯀꯥꯈꯠꯂꯒ ꯂꯩꯔꯦ ꯑꯗꯨꯕꯨ ꯑꯍꯧꯕ ꯈꯣꯟꯖꯦꯜ ꯑꯃ ꯀꯞꯅ ꯇꯥꯔꯛꯄꯗꯨꯗ ꯃꯍꯥꯛꯁꯨ ꯇꯨ ꯆꯣꯡꯂꯤ ꯅꯣꯡꯅꯒ ꯈꯥꯛꯂꯛꯄꯅꯤ ꯃꯁꯥꯗ ꯌꯥꯝꯅ ꯀꯤꯔꯝꯃꯤ ꯃꯥꯒꯤ ꯈꯨꯠꯂꯥꯏ ꯑꯗꯨ ꯆꯤꯡꯁꯤꯜꯂꯒ ꯌꯦꯡꯕ ꯃꯇꯝꯗ ꯈꯣꯌꯨꯝ ꯂꯥꯏ ꯑꯗꯨꯗꯤ ꯃꯍꯥꯛꯅ ꯎꯕ ꯉꯝꯂꯝꯗꯦ ꯀꯔꯤ ꯃꯇꯧꯅꯣ ꯑꯁ
ꯅꯨꯡꯁꯤꯠ ꯑꯏꯪꯕꯅ ꯁꯤꯠꯆꯤꯜꯂꯛꯄꯅꯤ ꯈꯣꯟꯖꯦꯜ ꯑꯁꯤꯗꯤ ꯑꯌꯨꯛ ꯃꯈꯥꯗ ꯀꯨꯝꯊꯒꯗꯕ ꯀꯤꯕ ꯀꯨꯏꯔꯦꯗ ꯑꯩꯒꯤ ꯏꯆꯥꯒ ꯅꯨꯄꯤꯒꯗꯤ ꯀꯝꯗꯧꯔꯝꯕꯅꯤ ꯀꯤꯕ ꯌꯥꯗꯦ ꯍꯥꯏꯅ ꯄꯥꯎꯊꯥꯡ ꯄꯨꯔꯥ ꯃꯤꯎꯜꯗꯧ ꯁꯨꯗꯨꯅ ꯃꯍꯥꯛ ꯀꯨꯝꯊꯔꯛꯂꯤ ꯑꯗꯨꯒ ꯏꯃꯨꯡ ꯑꯁꯣꯝꯗ ꯇꯨꯡꯃꯥꯡ ꯌꯦꯡꯂꯒ ꯆꯪꯁꯤꯜꯂꯛꯂꯝ ꯃꯥꯒꯤ ꯅꯨꯄꯤꯁꯨ ꯃꯆꯥꯗꯨ ꯀꯣꯜꯂꯒ ꯊꯛ ꯊꯛꯅ ꯀꯞꯄꯒ ꯂꯩꯔꯝꯃꯤ ꯈꯣꯟꯖꯦꯜ ꯑꯗꯨ ꯇꯥꯕꯗ ꯇꯨꯝꯂꯝꯕꯗꯒꯤ ꯍꯧꯒꯠꯂꯛꯂꯒ ꯊꯣꯡꯁꯤꯟꯅ ꯂꯣꯟꯁꯤꯜꯂꯒ ꯄꯥꯎꯊꯥꯡꯃꯩ ꯃꯥꯒꯤ ꯅꯨꯄꯤꯒꯤ ꯃꯅꯥꯛꯇ ꯆꯪꯂꯒ ꯀꯅꯥꯒꯨꯝꯕ ꯑꯁꯤ ꯑꯅꯥꯒ ꯌꯥꯎꯔꯕ꯭ꯔꯥ ꯈꯪꯗꯦꯅꯤ ꯀꯔꯥꯏꯗꯒꯤꯅꯣ ꯅꯤꯄꯥ ꯃꯁꯤꯗꯤ ꯃꯤꯒꯤ ꯈꯣꯟꯖꯦꯜ ꯃꯥꯟꯗꯦ ꯑꯩ ꯌꯥꯝꯅ ꯀꯤ ꯍꯥꯏꯗꯨꯅ ꯃꯆꯥꯗꯨ ꯀꯣꯜꯂꯒ ꯃꯥꯒꯤ ꯅꯨꯄꯤ ꯑꯅꯨꯗꯨ ꯀꯞꯂꯤ ꯅꯥꯀꯜ ꯑꯃꯔꯣꯝꯗꯨꯅ ꯁꯣꯊꯤꯗꯤ ꯃꯍꯥꯛ ꯈꯪꯂꯤ ꯈꯨꯜ ꯑꯁꯤ ꯀꯔꯤꯒꯨꯝꯕ ꯊꯣꯛꯑꯕ ꯑꯃꯗꯤ ꯇꯧꯔꯛꯂꯒꯅꯤ ꯍꯥꯏꯕꯗꯨ ꯑꯗꯨꯕꯨ ꯃꯔꯛ ꯑꯁꯤꯗ ꯎꯔꯨꯝ ꯀꯥꯡꯂꯨꯞꯀꯤ ꯃꯤꯑꯣꯏꯁꯤꯡ ꯑꯗꯨꯗꯤ ꯇꯥꯟꯅꯔꯦ ꯍꯥꯏꯔꯒ ꯃꯈꯣꯏꯗꯤ ꯉꯁꯥꯏꯅ ꯈꯨꯜ ꯑꯁꯤ ꯊꯥꯗꯣꯛꯅ ꯃꯤꯑꯣꯏ ꯈꯔ ꯆꯠꯂꯒ ꯁꯅꯥꯒꯤ ꯃꯤꯇꯝ ꯂꯥꯏꯅꯤꯡ ꯊꯧꯒꯤꯗꯨꯕꯨ ꯄꯨꯅꯕ ꯍꯣꯠꯅꯔꯤ ꯁꯤꯡ ꯑꯗꯨ ꯂꯥꯟꯊꯣꯛꯅꯕ ꯍꯥꯏꯗꯨꯅ ꯃꯈꯣꯏ 10 ꯀꯨꯟꯃꯨꯛ ꯆꯪꯂꯒ ꯍꯔꯥꯎꯔꯤꯕꯅꯤ ꯃꯈꯣꯏꯗꯤ ꯅꯣꯛꯈꯤꯗꯅ ꯅꯣꯡ ꯈꯥꯛꯂꯛꯂꯤꯕ ꯅꯨꯡꯁꯤꯠꯀ ꯁꯤꯜꯂꯛꯂꯤꯕꯗꯣ ꯃꯈꯣꯏꯒꯤ ꯃꯁꯥꯗ ꯑꯀꯤꯕ ꯄꯣꯛꯂꯨꯗꯦ ꯊꯣꯏꯅ ꯍꯦꯟꯅ ꯃꯗꯨꯅ ꯃꯊꯣꯏ ꯍꯥꯞꯅ ꯅꯨꯡꯉꯥꯏꯕ ꯑꯃ ꯑꯣꯏꯅ ꯄꯣꯛꯂꯝꯃꯤ ꯃꯇꯝꯗꯤ ꯑꯗꯨꯃꯛ ꯂꯦꯞꯄ ꯂꯩꯇꯅ ꯆꯠꯈꯤ ꯅꯥꯀꯜ ꯑꯃꯔꯣꯝꯗ ꯀꯝꯗꯧꯔꯤ ꯑꯁꯤꯕ ꯍꯨꯟꯗꯣꯛꯂꯕ ꯃꯈꯣꯏ ꯄꯨꯂꯞ ꯑꯗꯨ ꯌꯥꯝꯅ ꯀꯤꯅ ꯂꯥꯛꯄꯅ ꯂꯝꯕꯤ ꯁꯣꯏꯔꯕꯁꯨ ꯁꯣꯏꯅ ꯈꯔ ꯃꯈꯩꯗꯤ ꯃꯉꯝ ꯁꯥꯜꯂꯛꯂꯤ ꯑꯁꯇꯥꯗ ꯑꯩꯗꯤ ꯆꯥꯛ ꯂꯥꯝꯕꯅꯕ ꯂꯣꯏꯔꯦꯗ ꯇꯣꯡꯄꯣꯛꯅꯗꯤ ꯍꯥꯏꯔꯛꯂꯤꯕ ꯅꯤꯄꯥ ꯑꯃꯅ ꯉꯥꯏꯈꯣꯔꯦ ꯅꯪꯕꯣ ꯁꯤꯕ꯭ꯔꯥ ꯍꯤꯡꯕ꯭ꯔꯥ ꯈꯪꯗ꯭ꯔꯤꯉꯩꯁꯤꯗ ꯆꯥꯛ ꯂꯥꯝꯃꯤ ꯍꯥꯏꯔꯤꯕꯗꯨꯕꯣ ꯉꯥꯏꯈꯣꯔꯦ ꯏꯅꯥꯎ ꯇꯣꯡꯄꯣ ꯉꯁꯥꯏꯒꯤ ꯑꯩꯈꯣꯏꯅ ꯅꯪꯊꯣꯛꯂꯝꯂꯤꯕꯗꯨꯕꯨ ꯃꯗꯨꯕꯨ ꯁꯤꯔꯝꯒꯅꯤ ꯍꯥꯏꯕꯗꯤ ꯑꯩ ꯊꯥꯖꯔꯛꯇ꯭ꯔꯤ ꯍꯤꯡꯂꯝꯗꯅꯀꯣ ꯑꯃꯨꯛ ꯋꯥ ꯊꯣꯛꯅꯅꯤ ꯍꯤꯡꯂꯒ ꯑꯩꯈꯣꯏꯒꯤ ꯅꯥꯛꯇ ꯍꯜꯂꯛꯂꯕꯗꯤ ꯑꯩꯈꯣꯏ ꯆꯤꯡꯅꯨꯡꯈꯣꯜꯗ ꯍꯤꯡꯗ꯭ꯔꯦꯗꯅ ꯇꯣꯡꯄꯣꯛꯅ ꯑꯁ ꯀꯤꯔꯤꯉꯩꯁꯤꯗ ꯇꯥꯗ ꯅꯪꯁꯨ ꯑꯃꯨꯛꯀꯁꯨ ꯑꯃꯨꯛ ꯍꯥꯏꯖꯤꯜꯂꯛꯂꯤ ꯀꯥꯎꯊꯣꯛꯅꯕ ꯍꯣꯠꯅꯔꯤꯉꯩꯁꯤꯗ ꯁꯨꯝꯅ ꯍꯥꯏꯔꯤꯉꯩ ꯁꯦꯔꯛꯇ ꯃꯩꯅꯝ ꯄꯥꯏꯅ ꯂꯥꯛꯂꯤꯕ ꯆꯤꯡꯃꯥꯏ ꯎꯃꯪ ꯑꯃꯒꯤ ꯃꯅꯥꯛꯇ ꯂꯥꯛꯂꯤꯕ ꯂꯝꯕꯤꯗ ꯃꯈꯣꯏꯒꯤ ꯃꯃꯥꯡ ꯇꯨꯕꯠ ꯁꯝ ꯃꯨꯁꯤꯟ ꯃꯨꯕ ꯑꯃꯈꯛ ꯐꯠ ꯂꯥꯎꯅ ꯆꯦꯟꯈꯤꯕꯗꯨ ꯎꯍꯧꯔꯤꯗ ꯃꯈꯣꯏ ꯃꯩꯉꯥꯟ ꯑꯗꯨꯒ ꯀꯔꯤꯒ ꯆꯞ ꯂꯦꯞꯄꯤ ꯇꯨꯡ ꯑꯗꯣꯝꯗꯁꯨ ꯍꯟꯅꯤꯡꯉꯤ ꯇꯨꯡ ꯑꯗꯣꯝꯗꯁꯨ ꯍꯦꯛꯇ ꯂꯝꯍꯨꯏ ꯀꯌꯥꯅ ꯈꯣꯡꯕꯒꯤ ꯀꯞꯅ ꯂꯥꯎꯅꯕꯒꯤ ꯃꯈꯣꯜꯗꯨꯅ ꯊꯜꯂꯔꯕꯅꯤ ꯃꯥꯡ ꯑꯗꯣꯝꯗ ꯊꯪꯂꯤꯕ ꯃꯤꯗꯨ ꯀꯤꯕ ꯑꯃ ꯌꯥꯎꯔꯤ ꯃꯩꯅꯝ ꯄꯥꯏꯔꯤꯕꯗꯣ ꯇꯥ ꯇꯣꯝꯄꯣꯛ ꯁꯤ ꯅꯍꯥꯛꯅ ꯑꯃꯨꯛ ꯄꯥꯏꯔꯦ ꯑꯩ ꯀꯤꯕꯅ ꯂꯣꯏꯔꯦ ꯍꯥꯏꯅ ꯇꯣꯝꯄꯣꯛꯀꯤ ꯃꯈꯨꯠꯇ ꯐꯠ ꯂꯥꯎꯅ ꯁꯤ ꯇꯣꯝꯄꯣꯛꯁꯨ ꯄꯥꯝꯕꯩ ꯂꯩꯇ ꯀꯤꯅ ꯃꯩꯅꯝ ꯑꯗꯨ ꯄꯥꯏꯔꯒ ꯃꯍꯥꯛ ꯃꯃꯥꯡ ꯊꯪꯕ ꯇꯥꯔꯝꯃꯤ ꯅꯪꯉꯣꯟꯗꯅ ꯈꯨꯂꯥꯛꯄꯅ ꯁꯤꯟꯅꯔꯛꯄꯅꯤ ꯅꯝꯅ ꯅꯪꯅ ꯄꯨꯝꯅꯃꯛ ꯃꯥꯡ ꯊꯥꯅ ꯆꯠꯀꯗꯕ ꯅꯠꯇ꯭ꯔꯣ ꯀꯔꯤꯒꯤ ꯀꯤꯔꯤꯕꯅꯣ ꯍꯥꯏꯗꯅ ꯍꯥꯏꯅꯤ ꯃꯇꯝ ꯑꯁꯤꯗ ꯏꯈꯪ ꯈꯪꯍꯧꯗꯅ ꯃꯈꯣꯏꯒꯤ ꯃꯃꯥꯡꯃꯛꯇꯗ ꯆꯤꯡꯃꯥꯏ ꯉꯝꯈ꯭ꯔꯕ ꯃꯊꯛ ꯑꯗꯣꯝꯗꯒꯤ ꯀꯔꯤꯒꯨꯝꯕ ꯇꯥꯏꯕꯪ ꯃꯤꯑꯣꯏꯕ ꯑꯁꯤꯕꯒꯤ ꯍꯛꯆꯥꯡꯁꯨ ꯃꯥꯟꯒꯨꯝ ꯇꯧ ꯊꯥꯔꯧ ꯃꯥꯔꯧ ꯒ꯭ꯔꯣꯡ ꯍꯥꯏꯗꯅ ꯍꯛꯆꯥꯡ ꯇꯔꯦꯛ ꯑꯣꯟꯊꯔꯛꯄꯅꯤ ꯃꯈꯣꯏ ꯃꯩꯉꯥꯜ ꯑꯗꯨꯗꯤ ꯏꯉꯥꯟꯗꯅ ꯃꯁꯥ ꯄꯨꯝꯅꯃꯛ ꯐꯤ ꯑꯉꯧꯕꯅ ꯌꯦꯛꯂꯤ ꯒ꯭ꯔꯣꯡ ꯍꯛꯆꯥꯡ ꯇꯔꯦꯛꯇ ꯑꯣꯟꯊꯔꯛꯂꯒ ꯃꯈꯣꯏꯅ ꯆꯠꯀꯗꯧꯔꯤꯕ ꯂꯝꯕꯤ ꯑꯗꯨꯗ ꯄꯨꯂꯞ ꯑꯃꯒꯤ ꯃꯊꯛꯇ ꯑꯃꯅ ꯅꯟꯁꯤꯜꯂꯒ ꯄꯩꯉꯣꯏ ꯂꯩꯈ꯭ꯔꯦ ꯃꯈꯣꯏ ꯃꯀ꯭ꯂꯥꯛ ꯅꯤꯛꯄꯗ ꯂꯣꯏꯔꯦ ꯇꯣꯝꯄꯣꯛ ꯑꯗꯨꯗꯤ ꯏꯃꯥ ꯏꯄꯦꯝꯃ ꯍꯥꯏꯅ ꯁꯣꯜꯂꯒ ꯂꯩ ꯃꯆꯦꯜꯗ ꯈꯣꯏꯌꯨꯝ ꯂꯥꯏ ꯁꯣꯟꯅꯕꯁꯨ ꯌꯥꯎꯔꯤ ꯃꯇꯝ ꯑꯁꯤꯗ ꯈꯪꯍꯧꯗꯅ ꯃꯈꯣꯏ ꯄꯨꯂꯞꯀꯤ ꯃꯇꯨꯡ ꯑꯗꯣꯝꯗꯒꯤ ꯃꯩꯉꯥꯜ ꯑꯁꯤꯅ ꯎꯕ ꯐꯪꯗꯕ ꯑꯃꯝꯕ ꯃꯔꯛꯇꯒꯤ ꯀꯥꯕꯣ ꯀꯩꯅ ꯉꯔꯪ ꯁꯥꯎꯅ ꯃꯈꯣꯏꯒꯤ ꯃꯥꯏꯀꯩ ꯇꯝꯅ ꯆꯣꯡꯁꯤꯜꯂꯛꯀꯗꯕꯒꯤ ꯈꯣꯡꯐꯝ ꯁꯦꯝꯕꯒꯨꯝꯅ ꯇꯥꯔꯦꯗ ꯃꯈꯣꯏꯗꯤ ꯃꯗꯨ ꯎꯕꯗ ꯄꯨꯝꯅꯃꯛꯅ ꯈꯟꯅꯔꯤꯕꯁꯤ ꯀꯥꯔꯣꯡ ꯑꯗꯨ ꯍꯜꯂꯛꯂꯤ ꯀꯥꯔꯣꯡ ꯑꯗꯨ ꯁꯤꯗ꯭ꯔꯤꯁꯤ ꯃꯇꯝ ꯑꯁꯤꯗ ꯏꯈꯪ ꯈꯪꯍꯧꯗꯅ ꯅꯣꯡꯃꯩꯁꯨ ꯀꯟꯅ ꯈꯥꯛꯁꯤꯜꯂꯛꯂꯤ ꯅꯨꯡꯁꯤꯠꯁꯨ ꯎꯔꯨ ꯆꯤꯡꯃꯥꯏ ꯑꯁꯤꯗ ꯍꯧꯔꯤꯕ ꯎꯄꯥꯜ ꯃꯅꯥ ꯃꯁꯤꯡ ꯄꯨꯝꯅꯃꯛ ꯍꯥꯏꯍꯨꯝꯅ ꯁꯤꯜꯂꯤ ꯃꯈꯣꯏꯒꯤ ꯃꯃꯥꯡ ꯈꯔ ꯆꯠꯊꯣꯛꯂꯒ ꯑꯁꯤꯕ ꯍꯛꯆꯥꯡ ꯇꯔꯦꯠ ꯂꯩꯔꯤꯕꯗꯨ ꯃꯗꯨꯗꯅꯤꯀꯣ ꯃꯈꯣꯏ ꯃꯌꯥꯝꯅ ꯃꯤꯠꯌꯦꯡ ꯇꯝꯅꯔꯤꯕꯁꯤꯅ ꯃꯀ꯭ꯂꯥꯛꯀ ꯊꯛꯅꯤꯡꯂꯤ ꯏꯀꯥꯏ ꯍꯪꯒꯣꯏꯅ ꯍꯥꯏꯔꯕꯗ ꯇꯣꯝꯄꯣꯛ ꯑꯗꯨꯗꯤ ꯃꯍꯥꯛꯀꯤ ꯁꯦꯠꯂꯤꯕ ꯈꯨꯗꯩ ꯑꯁꯤ ꯃꯄꯥꯜ ꯐꯥꯎꯕ ꯊꯣꯛꯁꯤꯜꯂꯕꯅꯤ ꯑꯇꯩꯁꯤꯡ ꯑꯗꯨꯗꯤ ꯑꯃꯒꯤ ꯃꯅꯝꯗ ꯑꯃꯅ ꯃꯃꯥꯏ ꯅꯟꯁꯤꯟ ꯑꯃꯒꯤ ꯃꯁꯥꯗ ꯑꯃꯅ ꯀꯣꯟꯁꯤꯟꯅ ꯊꯛ ꯅꯤꯛꯂꯒ ꯂꯩꯔꯤ ꯃꯐꯝ ꯑꯁꯤꯗ ꯄꯟꯁꯤ ꯍꯥꯏꯔꯕꯁꯨ ꯈꯔꯝꯅ ꯄꯜꯂꯨꯅꯤ ꯂꯥꯜꯂꯒ ꯆꯠꯁꯤ ꯍꯥꯏꯕꯁꯨ ꯌꯥꯗꯒꯨꯝ ꯇꯧ ꯍꯥ ꯎꯔꯣꯛ ꯅꯃꯥꯡꯗ ꯇꯦꯟ ꯃꯇꯨꯡꯗ ꯂꯥꯡ ꯍꯥꯏꯕꯗꯨ ꯊꯣꯛꯂꯔꯤ ꯉꯥꯏꯍꯥꯛꯀꯤ ꯃꯇꯨꯡꯗ ꯑꯁꯤꯕ ꯍꯛꯆꯥꯡ ꯇꯔꯦꯠ ꯄꯩꯗꯨꯅ ꯂꯩꯔꯝꯂꯤꯕꯗꯨ ꯊꯛ ꯅꯤꯛꯈꯠꯂꯛꯄꯒꯨꯝ ꯇꯧ ꯉꯔꯪ ꯉꯪꯅ ꯑꯃꯒꯤ ꯃꯊꯪꯗ ꯑꯃ ꯃꯔꯦꯡ ꯆꯠꯅ ꯍꯧꯒꯠꯂꯛꯄꯗꯒꯤ ꯃꯃꯤ ꯎꯔꯦꯗꯣ ꯃꯁꯤꯁꯦ ꯂꯩꯕ ꯌꯥꯗ꯭ꯔꯤꯕ ꯇꯣꯝꯄꯣꯛ ꯃꯈꯨꯠꯅ ꯄꯥꯏꯔꯝꯂꯤꯕ ꯃꯅꯤ ꯑꯗꯣ ꯀꯤꯕꯣꯏ ꯈꯪꯕꯣꯏ ꯂꯥꯛꯄꯣꯏ ꯃꯍꯥꯛꯁꯨ ꯂꯥꯛꯇꯅ ꯍꯛꯆꯥꯡ ꯇꯔꯦꯠ ꯂꯩꯔꯤꯕ ꯃꯥꯏꯀꯩꯔꯣꯝꯗ ꯂꯪꯈꯤꯕ ꯃꯩꯅꯃꯛꯁꯨ ꯃꯨꯠꯇꯦ ꯄ꯭ꯔꯪ ꯂꯥꯎꯅ ꯄꯥꯏꯁꯤꯜꯂꯛꯂꯒ ꯍꯛꯆꯥꯡ ꯇꯔꯦꯠ ꯂꯩꯔꯤꯕ ꯃꯄꯥꯗꯨꯗ ꯄ꯭ꯔꯛ ꯂꯥꯎꯅ ꯍꯦꯛ ꯇꯥꯏ
ꯃꯩꯅ ꯃꯗꯨ ꯍꯦꯛ ꯇꯥꯕꯒ ꯃꯐꯝ ꯑꯗꯨ ꯄꯨꯡꯉꯥꯟ ꯀꯔꯤꯁꯨ ꯑꯃꯨꯛ ꯂꯩꯕ ꯎꯗꯕ ꯂꯩꯃꯥꯏꯅ ꯌꯨꯡꯅ ꯇꯥꯔꯒ ꯀ꯭ꯔꯣꯛ ꯁꯛꯂꯒ ꯂꯩꯔꯤ ꯃꯗꯨꯗꯒꯤ ꯃꯈꯣꯏ ꯂꯥꯛꯑꯣ ꯆꯠꯂꯁꯤ ꯍꯥꯏꯗꯅ ꯃꯈꯣꯏ ꯀ꯭ꯔꯤꯛ ꯀ꯭ꯔꯤꯛ ꯏꯟꯅꯔꯒ ꯃꯩꯅꯝ ꯇꯥꯔꯤꯕ ꯃꯥꯏꯀꯩ ꯑꯁꯣꯝ ꯆꯦꯜꯂꯛꯂꯦ ꯃꯇꯣꯝꯗꯁꯨ ꯃꯈꯣꯏ ꯇꯨꯡ ꯏꯟꯅꯔꯛꯅ ꯂꯥꯛꯄ ꯀꯕꯣꯀꯥꯏ ꯑꯃꯅ ꯏꯟꯅꯔꯛꯄꯒꯨꯝꯅ ꯇꯧꯔꯤ ꯃꯈꯣꯜ ꯑꯗꯨꯗ ꯃꯩꯅꯝ ꯑꯗꯨ ꯇꯣꯝꯄꯣꯛꯅ ꯇꯥꯞ ꯄꯥꯏ ꯃꯐꯝ ꯑꯗꯨ ꯌꯧꯔꯕ ꯀꯥꯟꯗ ꯑꯗꯨ ꯃꯐꯝ ꯑꯗꯨ ꯊꯨꯅ ꯂꯥꯟꯊꯣꯛꯅꯕ ꯍꯥꯏꯗꯅ ꯀ꯭ꯔꯤꯛ ꯏꯟꯅꯔ ꯆꯠꯈ꯭ꯔꯦ ꯏꯃꯨ ꯂꯩꯃꯨ ꯀꯌꯥꯁꯨ ꯃꯈꯣꯏꯒꯤ ꯃꯇꯨꯡꯁꯤꯗ ꯑꯣꯔꯣ ꯏꯁꯤꯡ ꯏꯆꯥꯎꯒꯨꯝꯅ ꯏꯟꯅꯔꯛꯂꯤꯕꯅꯤ ꯃꯈꯣꯏꯇꯕꯨ ꯍꯥꯠꯍꯧꯔꯒꯦ ꯃꯈꯣꯏꯇꯕꯨ ꯂꯥꯛꯍꯧꯔꯒꯦ ꯍꯥꯏꯕꯒꯤ ꯃꯇꯥꯒꯨꯝꯅ ꯏꯟꯅꯔꯤꯕ ꯅꯥꯀꯜ ꯑꯃꯔꯣꯝꯗꯅ ꯀꯝꯗꯧꯔꯤꯕ ꯎꯔꯨꯝ ꯀꯥꯡꯂꯨꯞꯀꯤ ꯃꯤꯑꯣꯏꯁꯤꯡ ꯑꯗꯨꯅ ꯐꯅꯌꯥꯝ ꯁꯥꯡꯅ ꯊꯥꯡꯗꯣꯔꯛꯂꯤꯗꯣ ꯂꯥꯏꯅꯤꯡꯊꯧꯒꯤ ꯁꯅꯥ ꯈꯪꯉꯦꯜ ꯃꯤꯊꯞꯇꯣ ꯀꯗꯥꯏ ꯇꯥꯟꯅ ꯄꯨꯔꯛꯀꯦ ꯍꯥꯏꯕꯕꯨ ꯁꯤꯡ ꯑꯗꯨ ꯂꯥꯟꯅ ꯍꯤꯡꯆꯥꯕ ꯇꯣꯂꯦꯅ ꯍꯥꯠꯈꯤꯕ ꯃꯐꯝ ꯑꯗꯨ ꯐꯥꯎꯕ ꯌꯧꯔꯛꯈ꯭ꯔꯦ ꯃꯈꯣꯏ ꯃꯁꯦꯟ ꯍꯥꯏꯅꯔꯤ ꯃꯁꯤꯗꯤ ꯅꯛꯃꯟꯈ꯭ꯔꯦ ꯈꯔꯒ ꯊꯥꯡꯈꯤꯁꯤ ꯍꯥꯏꯗꯅ ꯑꯗꯨꯕꯨ ꯑꯅꯝꯕꯅꯗꯤ ꯋꯥꯔꯦ ꯃꯐꯝ ꯑꯁꯤꯗ ꯊꯝꯂꯁꯤ ꯍꯌꯦꯡ ꯑꯃꯨꯛ ꯄꯨꯁꯤ ꯍꯥꯏꯗꯅ ꯍꯥꯏꯅꯔꯤ ꯑꯗꯨꯕꯨ ꯌꯥꯗ꯭ꯔꯦ ꯃꯇꯝ ꯑꯁꯤꯗ ꯈꯪꯍꯧꯗꯅ ꯃꯈꯣꯏꯅ ꯂꯩꯔꯤꯕ ꯃꯥꯏꯀꯩ ꯑꯁꯣꯝ ꯅꯣꯡꯃ ꯃꯤꯠ ꯈꯪꯊꯥ ꯈꯛꯂꯒ ꯄ꯭ꯔꯖꯥꯁꯤꯡꯁꯤꯡ ꯑꯍꯧꯕ ꯈꯣꯟꯖꯦꯜ ꯑꯃꯒ ꯃꯈꯣꯏꯒꯤ ꯃꯅꯥꯛꯇꯪ ꯇꯥꯔꯛꯄ ꯍꯤꯡꯆꯥꯕꯒꯤ ꯁꯥꯃ ꯍꯛꯆꯥꯡꯗꯒꯤ ꯍꯧꯈ꯭ꯔꯤꯕ ꯎꯄꯥꯜ ꯋꯥꯄꯥꯜ ꯍꯩꯄꯥꯜ ꯂꯩꯄꯥꯜ ꯃꯌꯥꯏꯗ ꯊꯕꯛ ꯃꯈꯣꯏꯒꯤ ꯃꯅꯥꯛꯇ ꯎꯁꯥ ꯋꯥꯁꯥꯗꯣ ꯇꯥꯔꯛꯄ ꯃꯈꯣꯏ ꯈꯪꯄ꯭ꯔꯦ ꯃꯊꯥ ꯑꯃꯅꯤ ꯃꯁꯤꯗꯤ ꯍꯥꯏꯗꯅ ꯃꯈꯣꯏ ꯅꯝꯅ ꯃꯐꯝ ꯑꯁꯤꯗꯒꯤ ꯈꯔꯒ ꯊꯥꯡꯈꯤꯁꯤ ꯍꯥꯏꯗꯨꯅ ꯌꯥꯅꯗꯨꯅ ꯄꯨꯂꯞ ꯑꯃꯨꯛ ꯊꯥꯡꯂꯔꯦ ꯑꯀꯣꯏꯕꯁꯤꯗ ꯁꯃꯤꯜ ꯁꯈꯤꯅꯥ ꯈꯔꯗꯤ ꯑꯗꯨꯝ ꯄꯤꯔꯤꯕꯅꯤ ꯃꯇꯤꯛ ꯂꯩꯕ ꯂꯥꯏꯅꯤꯡꯊꯧꯒꯤ ꯃꯤꯇꯝ ꯍꯨꯕ ꯑꯣꯏꯔꯕꯅꯤꯅꯤ ꯀꯅꯥꯅ ꯀꯝꯗꯧꯔꯛꯂꯤꯕꯅꯣ ꯀꯔꯤ ꯑꯣꯏꯒꯗꯧꯔꯤꯕꯅꯣ ꯍꯥꯏꯕꯗꯤ ꯑꯃꯅ ꯈꯪꯅꯕ ꯅꯠꯇꯦ ꯁꯅꯥꯒꯤ ꯈꯪꯉꯦꯜ ꯑꯁꯤꯗ ꯃꯤꯇꯝ ꯑꯁꯤꯗꯕꯨ ꯍꯨꯔꯕꯗꯤ ꯌꯥꯔꯦ ꯍꯥꯏꯗꯅ ꯈꯟꯅꯔꯤ ꯅꯨꯃꯤꯗꯥꯡꯒꯤ ꯊꯦꯡꯂꯕ ꯃꯇꯝ ꯌꯧꯁꯤꯜꯂꯛꯈ꯭ꯔꯦ ꯅꯥꯀꯜ ꯑꯃꯔꯣꯝꯗꯅ ꯑꯃꯨꯛ ꯀꯝꯗꯧꯔꯤꯕ ꯆꯤꯡꯅꯨꯡ ꯈꯣꯡꯖꯔꯤ ꯍꯜꯂꯛꯄ꯭ꯔꯥ ꯑꯁꯤꯕ ꯍꯛꯆꯥꯡ ꯍꯨꯟꯇꯣꯛꯄ ꯆꯠꯈꯤꯕ ꯃꯤꯑꯣꯏꯁꯤꯡ ꯑꯗꯣ ꯃꯁꯥ ꯊꯛꯂꯤꯕ ꯃꯈꯩ ꯈꯨꯜꯂꯥꯛꯄꯁꯤꯗ ꯋꯥꯀꯠꯂꯨꯔꯒꯅ ꯀꯔꯤ ꯋꯥꯀꯠꯇ꯭ꯔꯒꯅ ꯀꯔꯤ ꯍꯥꯏꯗꯨꯅ ꯋꯥꯀꯠꯄ ꯂꯥꯛꯂꯒ ꯊꯣꯡꯁꯤꯅ ꯂꯣꯟꯁꯤꯜꯂꯒ ꯃꯍꯩ ꯇꯨꯝꯅꯈ꯭ꯔꯕꯅꯤ ꯈꯨꯜꯂꯥꯛꯄꯒꯤ ꯏꯃꯨꯡꯗ ꯂꯥꯛꯂꯛꯇꯅ ꯀꯧꯔꯛꯄꯗꯒꯤ ꯃꯤꯡ ꯑꯃꯗꯣ ꯊꯣꯔꯛꯂꯤꯗꯣ ꯈꯨꯜꯂꯥꯛꯄ ꯆꯠꯈ꯭ꯔꯤꯕ ꯃꯤꯑꯣꯏꯁꯤꯡꯗꯣ ꯑꯃꯠꯇ ꯂꯥꯛꯇꯦ ꯇꯧꯊꯥꯡꯅꯨꯅꯅꯤ ꯍꯥꯏꯔꯛꯂꯤꯕ ꯃꯗꯨꯕꯨ ꯀꯩꯗꯧꯕ ꯌꯥꯎꯔꯕ ꯖꯥꯠꯅꯣ ꯃꯈꯣꯏ ꯀꯔꯥꯏ ꯇꯥꯅ ꯆꯠꯈ꯭ꯔꯕ ꯖꯥꯠꯅꯣ ꯃꯐꯝ ꯑꯁꯤꯗꯒꯤ ꯁꯤꯡꯂꯣꯟ ꯑꯃ ꯂꯥꯜꯂꯦ ꯍꯥꯏꯔꯒ ꯑꯅꯛꯄ ꯎꯃꯪꯗ ꯑꯗꯨꯃꯛ ꯂꯪꯊꯣꯛꯂꯕꯁꯨ ꯁꯥ ꯀꯩꯅ ꯆꯥꯖꯈ꯭ꯔꯒ ꯅꯣꯡꯉꯥꯜꯂꯛꯄꯗ ꯁꯔꯨ ꯄꯣꯂꯥꯡ ꯉꯥꯛꯇ ꯉꯥꯏꯍꯧꯔꯛꯀꯗꯕꯗꯨꯕꯨ ꯄꯪꯈ꯭ꯔꯕ ꯉꯥꯛꯇꯅꯤꯗ ꯇꯁꯦꯡꯅ ꯃꯈꯣꯏꯕꯨ ꯂꯝꯕꯤ ꯂꯝꯍꯥꯡꯗꯗꯅ ꯀꯪꯉꯥꯎꯅꯔꯒ ꯂꯩꯔꯕ ꯁꯥꯔ ꯈꯪꯗꯦ ꯈꯨꯜꯂꯥꯛꯄꯅ ꯑꯃꯨꯛꯇꯪꯗꯤ ꯑꯃꯒꯤꯁꯨ ꯐꯅꯕ ꯍꯣꯠꯅꯕꯤꯌꯨ ꯈꯨꯜꯂꯥꯛꯄꯅ ꯈꯔ ꯇꯦꯊꯔꯛꯄꯁꯤꯗ ꯇꯧꯊꯥꯡꯅꯨ ꯋꯥꯈꯜ ꯂꯩꯅꯥ ꯇꯥꯔꯤꯕ ngasi ahing asimadi yengisi ngasi halaktragadi hayeng ayuk yendangan bada aina khungul liba yabra haibdu yenga chalo mahai mai hanakri nakala maromna makhoi no kina singsa maga so amuk lan thoraklido makhoi matunga domda kabo ga yamana ngang na shauna inarakibadu su lehore mamit magnadi owana teko konjela du kok itare inarakibadu mafam asi yarpadi makhoi mashada aki dujungmadi khara khajiki pharap miul thawlu sudra ningsha sorga chaning tana hondo bi lapan makhoi yamna wawa haibido oirami lambi su phaniyamna koithokre makhoi na halakliba lambi si tompok na han makhuda makhutun namlaga wari dana sorupi hon atai disu loina wanarabani mafam adu dangi hak yak ki phamnari makhoi na phamli bidugi mai kai marida mainam singu yungsali 다다게 꼭 셔도 필요 없어. 아이게 마이놈 실로이 희가더리. 만납 실로이 드니 타우토이 실로이 드니다. 다다게 꼭 셔다드수 마두수 하포라기. 아쉬움 신나 이나리바 피싱어도 아마다기 아마 라우나리 하이레가 마이남도 못다나 버기다 막 간나 혼나라. 마타마시다 이 강에 강오다. 호이네 라이리바 시기 아고이마 막대다. 라이바 아시 탁탁 niglakpan mahai ngak nina taro bato laimai pai you are harakle haidan kari kita mafum asigi laimai niglak liba kana su khangna balaiti
matam asida ikhang khangawdra lairol nung asida ahoba khonjel amakak taki ba khonjel asiga iroina makoina phamliba manak adugi inang ang laibak asi rong launa hotharaga lainung surung amakak mathanta khudak asida sekre makoidi mahai mai famudagi fanban jongthoknai ayara thajadriba mong phamliba sigi manak makta sauraba lainung surung amakak laibak puthana holakliba makogi singa dulapna mayam singa du paina kina thak thak ning miyeng laga lai tin kiga da karo mo bu hingam gadra ni ki bata nata tarok liba sibo kaya kango da lainung wa sondigi aho bu konje la mada haw na yang na konglak li makola si hingsa ye tamana law konglak wi makosumal lainung masida kari gumba madi lai khanna makoisu wa baga sangda bi mayum da bu yahura bari haidna tong da mang da thangna ga loi na mafam da thadok leba chena kri matam diliya palai dan satki ahing sabuki matam hai butu yahrakle nakala marom na kam dawri ba porong kanglo ki mioi singdo hausik phau makoi liya palai dan thangat pana phaniam sang na thangtor le tamya thel khudagi mafam chabu mi yeng laga makoi na thamle do chanagi mi tamdo adu makoi tamya thel khul tamna mu khalak laban khul yaudrinida makoi chaluriba mioi singado mabuk thinba lengba tawrakta makong singba makut laithekba mathanta khudi pungthi da thijalaga mawung mari lama taraktre mabuk thinba lengba tawo singna pumodo makong mukut ado laithekna mathanta khudi thirubda tawrakpa singeduna tharo maroga onab makoi amata limna thadri masi kari hino hayu matamda lining thawi matik me ai leiraba sana khangelado makoi kulla sirigi lapna puthokibaduna saibi se thing phangliba adu orung kangu ki mioi singdi samarak ni maraka pangkakni Saina ko adu khang makoi maral do khangsedana tamya thil khulladom da midangi matamasida sangla kariba thokudriba kariba oigadriba tamya thil ko nakala marom da karongi sama haksang adudi thangbalugi singkha tara lairare masado khaji amuk sule mukli karong se tasina sirabara siri mahak hing singkha shomna tharo maro onchen yasin tensin giba kaya dun hena saina kholam su habrido masari yasin giba phiye dun ningsa sorgon bata yam awaba mani oira mani karong do nampu da siga dori prakaro matamasi mioi bagi igi manam ihing manam tawa ya bana tilam leki saing saba sa kai sing sidi kail kai jaw saura ba amakha manam lidra lagero ngoro mo finigom silaga lairi ba amam butu taw mitan nganga na ur pallong no jong silaga karongi masa segan du lag kail kai jaw du makol mahakim kail kai jaw du makol mai kai tam singaga pusan kre karong Tawai kan kraba khai bedri mahaksho hausi phau hingduna leiramiba phaniyam sangna chat khabani tompu hoigi khongbo adas nolam dagi pungja yarakpada makoidi singnung khula du yaurari mai wabaga kibaga masa gi imungda sangnaraga pothana basu kongai mipai jarogi imungi mioi singsu kharadi phar adu karonga sin karigu mahaki Maraibak laidana hinguna hani phiram da hanjela patarabadi mingam baga mahaki marakta pangan kallaba pallamanadi khaduna lai khragadara natragana aniyase kariba tawro kadariba mingam bagi wakhalade karongo sikre khat ke sini khaliba nongalam dagi pungja yor kumatamda nakala marom na mayombi mahasi chawraba umai bigi tongan ba makhalla madura masyadong kalaga amuk lairi ba nga sisu nung mugi mafam hong na maki mapasaba miyeng laga mayomi sibu puto na sali mayomi do matanata nang ihaoy mamita mapitana na hina kabla patutari ishago ni masyadong mayombi do masaga na payag ling matutigi mayombi mamisim ito milising pag ishago na hayo na matado do ko lagi higning na kabli Shagon ngak yeng lagalay
Isagon, ngasi ay gimanglansa, yaman nung hayamni. Apo palay kidraba ay pantaw do urami. Ay apo pi imamagti masakhang sadri. Mahakoy brakangni. Nipiya masu urami ay pantaw gi oy thang badang antoy na. Ay bulaklo kain makut katulog kauramni. Kapli, mayombido. Isagon di tayong mirol thok pa na tabadina mahak na mayom bisid matuwad no kupsen matuwad no nanboy kay boy tawrega thiem na badi honay no na mapung pa ng alak laba matam na mayom bi asina nga sidi isagol sid hayrege ning na mahak na wahay sindo matang matan na ta wari sabagi mong isagon si tana ba kayo kledo mahak na lakri ba sina asigi ni mahak na saning liba sina mahaki manakta aduga magi punsi wari haukraba singsu isagon sida loina mugliram badudagi isagon asu khangli miyam na ki hangoina satnariba khwaidagi tamthiba am oiriba amaiba tolengi yoksaba masa aduga karong na amuk yohobani haiba amaiba tolengi likul thiribani haiba do khangli adu shawraba sawaw siga sinadi amaiba tolengi laifam adudi khanglamdi Madugi may kahitam na ay po pubiyo ay ima ipa asing umagnihay na makoy banding siya tulak pa ni. Ipa tolen imahalusi makoy gilay fam may kahitam na pubiyo. Makoy gilay fam mag tangay siyang na makhang manatabanin may kay karom na satlaga tiro ka taban o hayo mahakso wakal tawra. Kudak sida mayom bido isagong manam da kahat mabang managtam na timbira ka tabani sada. Isagol do so nungpok may kahit oy na sum na paay kirami mayom bisin nungpok asom na paay ka taba nakti ka wang nung sup asom na koy na lahiri ka tiga taba ni hay na hay madudoy ka may kaya sum na mayom bido puto na paay na sa kay sagol matam di ato mag liya palay na housing kiba na nakamarom na kamdori ba urong kango kimiwoy sing siga taba gising tek pa mabuk tinbaleng mo uwa fay ba kaya tawar po didig kuna sige kulakpi makoy na patre na kaliba duda wakat pala ang ito kulakpi ito na supa na kanbani na karam tawri ba na lay na laysat ka hawag ba sa lahay na manama sing hidak siyem ba singma doon hidak lang tak siyem ni hayre hidak lang tak kaya sa pisa pita ato madu na afa ba di oyam oyam lay say bisay ting hay ba sidam kakpayadra wafam lalo rin lang zeruri hay ba daw masana hay zedra ba di kaidang do paru dori ban matam dile palai tan do makhausin kibana numisigi nungthil gi matam ni ukselagli shawra ba kaidal kai jauduna singlaga mahaki makol do pura kiba sa mahak san hausik ta saga da bagi masari yeli ba pi sing do makong khujin na mayaduna sitna segai dan lokthok pa horle tayo mioi ba oiram len khali mathabak gi thorak li ba iyedo mare eduna le Karong masada mafi thong na layram liba masagi mafum ko ne mag tham tek laga lay asiba maga pangkak ni lay mi holdi to mag yawri matabak tu hanjil na mahak legli ising do suk sawra ba kayal kai jaw shit matama sire khangau da karong ado do taibang wakhal khar lak la boy masado leng lik lokang ku hek khure yamna sona son thang na khonjel dani kurang libu madudigi kailel ka jawdo maning phakal ngarang haiduni la ka da bagi tawra karong mahaki seng laibana taibang wakhal khasi lak ba hori masa makti leng ot pading namandri saina ko no mathabak asina amuk toiba na kimsim long sa dun mathabak sida yung kiba mafamasi sifama pa oidabana sidabani asi khakta sunatan kabo kay langol lauring aida yung kibo oiba na sukhara paramani taibang mi oiba oiring aida lagta nang ta yung oiba tarabadi khudakta su sirang badamani karongsi aida kay jawdo nang ngarang karong gi manakta lairi habisi karong mamitun urakaido palong na song silay kay jawdo karong su masangak thoksana bani sadana masila ngamjabi thakta laung na bahotnari adu khasik ta na solping ni ngang bagi hena ngang mangamdre ta mathabak tu china khol na khang mangamdre tu mamit ta suktok mula maya du higalaga karong ado kayel kai jaw du de ingi pi madugi kayel kai jaw song silaglam maya du karong mamaim pa thang selaglam han to khri khasi
ꯃꯗꯨꯗꯒꯤ ꯈꯔ ꯆꯠꯊꯣꯛꯂꯒ ꯃꯃꯤꯠ ꯈꯥꯅ ꯌꯦꯡꯂꯒ ꯀꯨꯜꯂꯒ ꯂꯩꯈ꯭ꯔꯦ꯫ ꯍꯤꯡꯕꯨ ꯍꯤꯡꯒꯗꯧꯔꯤꯕ꯭ꯔꯥ ꯁꯤꯕꯨ ꯁꯤꯒꯗꯧꯔꯤꯕ꯭ꯔꯥ ꯀꯅꯥꯅꯣ ꯉꯁꯤ ꯐꯤꯕꯝ ꯑꯁꯤ ꯂꯣꯏꯁꯤꯜꯂꯛꯂꯕꯁꯤꯗ